Hello and welcome to ꯃꯅꯨꯡ ꯍꯨꯠꯅ꯫ ꯃꯅꯨꯡ ꯍꯨꯠꯅ ꯌꯦꯡꯕꯤꯔꯤꯕ ꯄꯨꯝꯅꯃꯛꯄꯨ ꯑꯍꯥꯟꯕꯃꯛꯇꯗ ꯀꯤꯁꯣꯔꯆꯟꯗ꯭ꯔ ꯋꯥꯡꯈꯦꯝꯆꯥꯅ ꯇꯔꯥꯝꯅ ꯑꯣꯛꯆꯔꯤ꯫ ꯉꯁꯤ ꯑꯁꯤ ꯏꯟꯅꯔ ꯂꯥꯏꯟ ꯄꯔꯃꯤꯠ ꯁꯤꯁꯇꯦꯝꯒꯤ ꯏꯍꯧꯗ ꯊꯋꯥꯏꯅ ꯄꯣꯟꯊꯥ ꯄꯤꯈ꯭ꯔꯕ ꯁꯥꯄꯝ ꯔꯣꯕꯤꯟꯍꯨꯗꯅ ꯂꯩꯈꯤꯗꯕ ꯊꯥ ꯕꯨꯝ ꯐꯥꯔꯛꯄ ꯅꯨꯃꯤꯠꯅꯤ꯫ ꯑꯁꯤꯒꯨꯝꯂꯕ ꯅꯨꯃꯤꯠꯁꯤꯗ ꯂꯩꯀꯥꯏ ꯂꯩꯀꯥꯏ ꯌꯨꯝꯊꯣꯡ ꯈꯨꯗꯤꯡꯒꯤ ꯃꯩꯔꯥ ꯑꯃꯃꯝ ꯀꯠꯇꯨꯅ ꯂꯩꯈꯤꯗ꯭ꯔꯕ ꯊꯋꯥꯏꯕꯨ ꯑꯩꯈꯣꯏ ꯏꯀꯥꯏ ꯈꯨꯝꯅꯕ ꯎꯠꯆꯕꯒꯨꯝ, ꯑꯩꯍꯥꯛꯅꯁꯨ ꯏꯝꯄꯦꯛ ꯇꯤꯚꯤꯒꯤ ꯃꯥꯏꯀꯩꯗꯒꯤ ꯏꯝꯄꯦꯛ ꯇꯤꯚꯤꯒꯤ ꯃꯍꯨꯠ ꯁꯤꯟꯖꯔꯒ ꯏꯀꯥꯏ ꯈꯨꯝꯅꯕ ꯎꯠꯆꯔꯤ꯫ ꯑꯗꯨꯒ ꯍꯧꯖꯤꯛ ꯃꯅꯤꯄꯨꯔ ꯑꯁꯤ ꯌꯥꯝꯅ ꯂꯨꯕ ꯐꯤꯕꯝ ꯑꯃꯒꯤ ꯂꯪꯗꯥꯏꯗ ꯂꯩꯔꯤꯕꯅꯤ ꯍꯥꯏꯕꯗ ꯍꯥꯏꯃꯟꯕ ꯊꯣꯛꯂꯣꯏ꯫ ILPꯒꯤ ꯏꯁꯨ ꯂꯩꯔꯤꯉꯩ, ꯌꯥꯝ ꯀꯟꯅ ꯏꯍꯧ ꯍꯧꯔꯤꯉꯩ ꯃꯔꯛꯇ ꯍꯧꯖꯤꯛ ꯅꯥꯒꯥꯒꯤ ꯄꯤꯁ ꯑꯦꯀꯣꯔꯗ ꯑꯃ ꯏꯁꯤꯜꯂꯛꯇꯨꯅ ꯍꯧꯖꯤꯛꯁꯤ ꯇꯪꯗꯨ ꯂꯩꯇꯥꯗꯕ ꯐꯤꯕꯝꯗ ꯑꯃꯨꯛ ꯍꯦꯟꯅ ꯑꯔꯨꯕ ꯐꯤꯕꯝꯗ ꯄꯨꯁꯤꯜꯂꯛꯏ ꯍꯥꯏꯕꯁꯤ ꯍꯥꯏꯃꯟꯕ ꯊꯣꯛꯂꯣꯏ ꯂꯧꯖꯩ꯫ ꯑꯗꯨꯅ ꯉꯁꯤ ꯑꯩꯈꯣꯏꯅ ꯑꯁꯤꯒꯨꯝꯕ ꯃꯅꯤꯄꯨꯔꯒꯤ ꯏꯁꯨ ꯑꯁꯤ ꯈꯟꯅ ꯅꯩꯅꯅꯕꯒꯤꯗꯃꯛꯇ ꯑꯩꯈꯣꯏ ꯏꯔꯛꯇ ꯉꯁꯤ ꯂꯦꯡꯁꯤꯟꯗꯨꯅ ꯂꯩꯕꯤꯔꯤꯕ ꯑꯁꯤ CPI Manipur state ꯀꯥꯎꯟꯁꯤꯜꯒꯤ ꯃꯦꯝꯕꯔ ꯑꯣꯖꯥ ꯃꯪꯒꯤꯅꯤ꯫ ꯑꯣꯖꯥ ꯃꯪꯒꯤꯕꯨ ꯇꯔꯥꯝꯅ ꯑꯣꯛꯆꯔꯤ꯫ Thank you. ꯑꯗꯨꯒ ꯑꯩꯒꯤ ꯍꯦꯛ ꯑꯦꯛꯁꯇ꯭ꯔꯤꯝ ꯔꯥꯏꯠ ꯂꯦꯡꯁꯤꯟꯕꯤꯔꯤꯕ ꯑꯁꯤꯅ BJP Manipur Pradesh ꯌꯨꯅꯤꯠꯀꯤ, ꯃꯅꯤꯄꯨꯔ ꯌꯨꯅꯤꯠꯀꯤ ꯁꯤꯅꯤꯌꯔ ꯁ꯭ꯄꯣꯛꯁ ꯄꯔꯁꯟ ꯄ꯭ꯔꯣꯐꯦꯁꯔ S Tikendra ꯁꯤꯡꯅꯤ꯫ ꯑꯣꯖꯥ ꯇꯤꯀꯦꯟꯗ꯭ꯔꯕꯨꯁꯨ ꯇꯔꯥꯝꯅ ꯑꯣꯛꯆꯔꯤ꯫ Thank you. ꯋꯥꯍꯪꯁꯦ ꯑꯩꯈꯣꯏ, ꯌꯦꯁ, ꯏꯁꯨꯁꯤ ꯑꯩꯈꯣꯏ ꯑꯩ ꯍꯧꯖꯤꯛ ꯍꯧꯖꯤꯛ ꯍꯥꯏꯖꯩꯗꯨꯅꯤ, ILPꯒꯤ ꯏꯁꯨ, ꯑꯆꯧꯕ ꯏꯁꯨ ꯂꯩꯔꯤ꯫ ꯑꯗꯨꯕꯨ ꯌꯦꯁ, ꯉꯁꯤꯁꯤ ꯑꯒꯦꯟ ꯑꯃꯨꯛ ꯅꯧꯍꯧꯅꯅ ꯑꯃꯨꯛ ꯅꯤꯡꯁꯤꯡꯉꯛꯇꯕ ꯌꯥꯗꯕ, ꯅꯧꯍꯧꯅꯅ ꯑꯗꯨꯒꯨꯝꯕ ꯂꯩꯈꯤꯕ ꯑꯩꯈꯣꯏꯒꯤ ꯗ ꯒ꯭ꯔꯦꯠ ꯖꯨꯟ ꯑꯞꯔꯥꯏꯖꯤꯡꯒꯤ ꯏꯍꯧꯗꯣ ꯑꯃꯨꯛ ꯅꯤꯡꯁꯤꯡꯗ ꯌꯥꯗꯕꯒꯤ ꯃꯇꯥꯡ ꯑꯃꯃꯨꯛ ꯂꯥꯛꯁꯤꯜꯂꯛꯄꯁꯤꯗ ꯑꯃꯨꯛ ꯑꯩꯈꯣꯏꯒꯤ ꯑꯋꯥꯕꯗ ꯑꯋꯥꯕ ꯅꯟꯕ ꯍꯥꯏꯕꯗꯨ ꯍꯦꯛ ꯊꯣꯛꯑꯦ ꯍꯥꯏꯕ ꯇꯥꯔꯦ, ꯑꯣꯖꯥ ꯃꯪꯒꯤ꯫ ꯑꯗꯨꯅ ꯑꯣꯖꯥ ꯃꯪꯒꯤ, ꯑꯦꯖ ꯑ ꯁꯤꯅꯤꯌꯔ ꯄꯣꯂꯤꯇꯤꯁꯤꯌꯟ ꯑꯃ ꯑꯣꯏꯅ ꯍꯧꯖꯤꯛ ꯂꯩꯔꯤꯕ ꯅꯥꯒꯥꯒꯤ ꯄꯤꯁ ꯑꯦꯀꯣꯔꯗꯁꯤꯗ ꯁꯝꯂꯞꯄ ꯋꯥꯔꯣꯜ ꯑꯃꯇ ꯀꯔꯤ ꯑꯣꯖꯥꯒꯤ ꯀꯃꯦꯟ ꯑꯝꯇ ꯍꯥꯟꯅ ꯊꯝꯕꯤꯌꯨ, ꯑꯣꯖꯥ꯫ ꯍꯧꯖꯤꯛꯀꯤ ꯆꯍꯤ 60 ꯆꯨꯞꯅ NSCN-IM ꯁꯤ ꯃꯥꯒꯤ ꯍꯤꯁꯇ꯭ꯔꯤꯗꯤ NNC, Naga nationalist council, ꯍꯣꯏ꯫ ꯅꯥꯒꯥ ꯅꯦꯁꯅꯦꯜ ꯀꯥꯎꯟꯁꯤꯜ, ꯐꯤꯖꯣꯅ ꯂꯨꯆꯤꯡꯕ꯫ ꯍꯧꯗꯣꯛꯑꯝꯕ, ꯍꯣꯏ꯫ ꯑꯗꯨꯗꯒꯤ ꯃꯨꯏꯕ, Th ꯃꯨꯏꯕ ꯑꯃꯗꯤ ꯏꯁꯥꯛꯁꯨꯅ ꯂꯨꯆꯤꯡꯗꯅ NSCN-IMꯁꯤꯅ ꯁꯣꯚꯔꯦꯟ ꯅꯥꯒꯥꯂꯦꯟ ꯍꯥꯏꯗꯅ ꯇꯥꯜꯂꯝꯕ, ꯅꯤꯡꯇꯝꯕ ꯅꯥꯒꯥꯂꯦꯟ ꯍꯥꯏꯗꯅꯀꯣ꯫ ꯑꯗꯨꯗꯒꯤ ꯃꯊꯪꯗ ꯑꯃꯨꯛ ꯒ꯭ꯔꯦꯇꯔ ꯅꯥꯒꯥꯂꯦꯟ, ꯁꯨꯄ꯭ꯔꯥ ꯁ꯭ꯇꯦꯠ, ꯃꯊꯪ ꯃꯊꯪ ꯇꯥꯜꯂꯒ ꯂꯥꯛꯄꯗꯒꯤ ꯏꯈꯪ ꯈꯪꯍꯧꯗꯅ ꯍꯟꯗꯛ NDAꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯅ ꯑꯥꯒꯁꯀꯤ ꯇꯥꯔꯤꯛ 3ꯗ, ꯍꯣꯏ꯫ ꯅꯥꯒꯥ ꯄꯤꯁ ꯑꯦꯀꯣꯔꯗ ꯍꯥꯏꯗꯅ, ꯐ꯭ꯔꯦꯝꯋꯥꯔꯛꯅꯦ ꯍꯥꯏꯗꯅ ꯀꯟꯗꯤꯁꯟ ꯗꯤꯇꯦꯜ ꯑꯃꯠꯇ ꯌꯥꯎꯗꯅ, ꯍꯣꯏ꯫ ꯁꯥꯏꯟ ꯑꯃ ꯇꯧꯅꯕ꯫ ꯁꯥꯏꯟ ꯇꯧꯅꯔꯤꯕꯗꯨꯁꯨ ꯏꯟꯇꯔꯂꯣꯀ꯭ꯌꯨꯇꯔ RN ꯔꯕꯤꯅ ꯁꯥꯏꯟ ꯇꯧꯕ꯫ ꯅꯥꯀꯜ ꯑꯃꯔꯣꯝꯗ ꯑꯩꯈꯣꯏꯒꯤ ꯃꯨꯏꯕꯥꯒ ꯁꯥꯏꯟ ꯇꯧꯅꯔꯤꯕ, NSCNꯒ ꯁꯥꯏꯟ ꯇꯧꯅꯔꯤꯕꯁꯦ ꯐ꯭ꯔꯦꯝꯋꯥꯔꯛꯅꯤ ꯍꯥꯏꯗꯅꯀꯣ, ꯀꯔꯤꯒꯨꯝꯕ ꯑꯃꯠꯇ ꯗꯤꯇꯦꯜ ꯑꯃꯠꯇ ꯌꯥꯎꯗꯅ ꯇꯧꯅꯕꯁꯤꯗ ꯉꯁꯤꯃꯛ ꯚꯥꯔꯠꯀꯤ ꯍꯣꯝ ꯃꯤꯅꯤꯁꯇꯔꯅꯁꯨ ꯃꯁꯤꯒꯤ ꯗꯤꯇꯦꯜꯁꯦ ꯊꯥꯖꯕ ꯌꯥꯕ ꯁꯣꯔꯁꯇꯒꯤ ꯃꯉꯣꯟꯗꯁꯨ ꯏꯟꯐꯣꯔꯃꯦꯁꯟ ꯂꯩꯇꯕ꯫ ꯀꯤꯔꯦꯟ ꯔꯤꯖꯤꯖꯨꯅꯁꯨ ꯉꯁꯤꯃꯛ ꯒꯨꯋꯥꯍꯥꯇꯤꯗꯒꯤ ꯍꯥꯏꯈ꯭ꯔꯦ, ꯃꯤꯅꯤꯁꯇꯔ ꯑꯣꯐ ꯁ꯭ꯇꯦꯠ ꯍꯣꯝ ꯑꯦꯐꯤꯌꯔꯁꯅꯀꯣ꯫ ꯍꯣꯏ꯫ ꯍꯧꯖꯤꯛꯀꯤ ꯂꯩꯔꯤꯕꯁꯤꯗꯤ ꯐ꯭ꯔꯦꯝꯋꯥꯔꯛꯀꯤ ꯑꯩꯈꯣꯏ ꯑꯦꯀꯣꯔꯗ ꯑꯃ ꯁꯥꯏꯟ ꯇꯧꯅꯕꯅꯤ꯫ ꯑꯦꯀꯣꯔꯗ ꯑꯃ ꯁꯥꯏꯟ ꯇꯧꯅꯕꯁꯤꯗ ꯗꯤꯇꯦꯜ ꯑꯃꯠꯇ ꯌꯥꯎꯗꯦ꯫ ꯃꯅꯤꯄꯨꯔꯒꯤ ꯑꯄꯨꯟꯕꯒꯤ ꯁꯛꯇꯝ ꯍꯥꯟꯅꯗꯒꯤ ꯇꯥꯜꯂ ꯂꯥꯛꯏꯕ ꯒ꯭ꯔꯦꯇꯔ ꯅꯥꯒꯥꯂꯦꯟ ꯀꯔꯤ ꯀꯔꯤꯒꯤ ꯇꯥꯜꯂꯒ ꯂꯥꯛꯏꯕꯁꯦ, ꯃꯁꯤꯗ ꯊꯪꯅꯔꯤꯕ ꯁ꯭ꯇꯦꯠꯁꯤꯡꯒꯤ ꯑꯀꯥꯏꯕ ꯀꯔꯤꯃꯠꯇ ꯄꯤꯔꯣꯏ ꯍꯥꯏꯕ ꯑꯃ ꯐꯣꯡꯗꯣꯛꯄꯁꯦ, ꯃꯁꯤꯗ ꯊꯥꯖꯕ ꯉꯝꯗꯕ꯫ ꯃꯔꯝꯗꯤ ꯀꯔꯤꯒꯤꯅꯣ ꯍꯥꯏꯗ, ꯏꯟꯇꯔꯂꯣꯀ꯭ꯌꯨꯇꯔ ꯍꯥꯏꯁꯤꯗꯤ NSCN-IM ꯑꯃꯗꯤ ꯚꯥꯔꯠ ꯁꯔꯀꯥꯔꯒ ꯋꯥꯔꯤ ꯁꯥꯕꯗꯨꯒꯤ ꯆꯨꯝꯅ ꯁꯤꯜ ꯂꯥꯡꯕ, ꯋꯥꯔꯤ ꯁꯥꯕꯗꯨꯗ ꯌꯥꯎꯕ ꯁꯟꯗꯥꯏꯅꯕ ꯅꯤꯄꯥ ꯑꯃꯅ ꯍꯣꯝꯒꯤ ꯁꯦꯀ꯭ꯔꯦꯇꯔꯤꯅ ꯁꯥꯏꯟ ꯇꯧꯕꯁꯨ ꯅꯠꯇꯕ, ꯑꯗꯨꯒ ꯀꯔꯤꯒꯨꯝꯕ ꯗꯤꯇꯦꯜ ꯑꯃ ꯌꯥꯎꯕꯁꯨ ꯅꯠꯇꯕ, ꯑꯁꯤꯒꯨꯝꯕ ꯁꯥꯏꯟ ꯇꯧꯅꯕꯁꯦ, ꯃꯁꯤꯗ ꯕ꯭ꯂꯦꯡꯛꯇ ꯁꯥꯏꯟ ꯇꯧꯅꯔꯒ ꯁ꯭ꯇꯦꯠ ꯑꯁꯤꯗ ꯑꯀꯥꯏꯕ ꯄꯤꯔꯣꯏ ꯍꯥꯏꯕꯁꯦ ꯃꯤꯄꯥꯏꯕ ꯄꯣꯛꯇꯕ ꯉꯝꯗꯕ꯫ ꯍꯣꯏ꯫ ꯑꯃꯨꯛꯀꯁꯨ ꯍꯟꯗꯛꯇ ꯐꯝꯈꯤꯕ ꯅꯥꯒꯥꯂꯦꯟꯒꯤ ꯁ꯭ꯇꯦꯠ ꯑꯦꯁꯦꯝꯕ꯭ꯂꯤꯗ ꯑꯗꯨꯒꯨꯝꯂꯕ NPF, ꯅꯥꯒꯥꯒꯤ ꯑꯗꯨꯒꯨꯝꯂꯕ ꯄꯥꯔꯇꯤ, ꯑꯗꯨꯒ ꯅꯥꯒꯥꯂꯦꯟꯗ ꯂꯩꯔꯤꯕ ꯁꯔꯀꯥꯔ ꯄꯥꯏꯕꯗ ꯌꯥꯎꯔꯤꯕ BJP ꯑꯃꯗꯤ ꯅꯥꯒꯥꯂꯦꯟ ꯑꯦꯁꯦꯝꯕ꯭ꯂꯤꯗ ꯂꯩꯔꯤꯕ ꯀꯣꯡꯒ꯭ꯔꯦꯁ ꯄꯥꯔꯇꯤ ꯄꯨꯝꯅꯃꯛ ꯑꯁꯤꯅ ꯅꯥꯒꯥꯂꯦꯟ ꯑꯦꯁꯦꯝꯕ꯭ꯂꯤꯗ ꯅꯥꯒꯥꯅ ꯇꯥꯕ ꯂꯝ ꯃꯈꯩ ꯑꯁꯦ ꯄꯨꯂꯞ ꯄꯨꯟꯅ ꯑꯦꯗꯃꯤꯅꯤꯁꯇ꯭ꯔꯦꯇꯤꯞ ꯌꯨꯅꯤꯠ ꯑꯃꯒꯤ ꯃꯈꯥꯗ ꯂꯩꯕꯗ ꯑꯩꯈꯣꯏ ꯄꯨꯝꯅꯃꯛ, NGO ꯄꯨꯝꯅꯃꯛ ꯂꯩꯔꯤꯕ ꯑꯩꯈꯣꯏ ꯄꯨꯝꯅꯃꯛꯅ ꯃꯁꯦ ꯌꯦꯠꯅꯕ ꯂꯩꯇꯅ ꯌꯥꯅꯔꯦ ꯍꯥꯏꯕ ꯑꯩꯈꯣꯏꯒꯤ ꯍꯥꯎꯁꯀꯤ ꯔꯤꯖꯣꯂꯨꯁꯟ ꯑꯃ ꯂꯧꯈꯤꯕꯁꯤꯅ ꯍꯟꯗꯛꯇ ꯏꯅꯧ ꯅꯧꯕꯗ ꯃꯁꯤꯅ ꯑꯃꯨꯛ ꯍꯦꯟꯅ ꯆꯤꯡꯅꯕ ꯄꯣꯛꯏꯕꯁꯦ, ꯃꯁꯤꯒꯤ ꯗꯤꯇꯦꯜꯁꯦ ꯉꯁꯤ ꯑꯩꯈꯣꯏꯅ BJPꯒꯤ ꯑꯩꯈꯣꯏꯒꯤ ꯂꯨꯆꯤꯡꯕꯤꯔꯤꯕ ꯑꯩꯒꯤ ꯃꯔꯨꯞ ꯄ꯭ꯔꯣꯐꯦꯁꯔ ꯇꯤꯀꯦꯟ, ꯃꯍꯥꯛꯅ BJPꯒꯤ ꯁ꯭ꯄꯣꯛꯁ ꯄꯥꯔꯁꯟ ꯑꯣꯏꯕꯅꯤꯅ ꯃꯁꯤꯗ ꯁꯣꯏꯗꯅ ꯂꯩꯔꯝꯃꯒꯅꯤ꯫ ꯗꯤꯇꯦꯜ ꯈꯔꯗꯤ ꯃꯅꯤꯄꯨꯔ ꯄ꯭ꯔꯖꯥꯅ ꯆꯤꯡꯅꯔꯤꯕ ꯍꯥꯏꯕꯁꯦ ꯀꯔꯝꯅ ꯀꯣꯛꯍꯟꯁꯤꯒꯦ ꯍꯥꯏꯕꯗꯣ BJPꯒꯤ ꯍꯧꯖꯤꯛꯁꯤꯗ ꯌꯥꯝ ꯐꯖꯕ ꯋꯥꯐꯝꯅꯤ꯫ ꯌꯦꯁ, ꯑꯣꯖꯥ ꯃꯪꯒꯦꯁꯨ ꯊꯝꯕꯤꯔꯤ꯫ ꯌꯦꯁ, ꯐꯥꯔꯁ ꯊꯤꯡꯗꯤ ꯑꯩꯈꯣꯏꯒꯤ ꯑꯣꯖꯥꯅ ꯄꯟꯕꯤꯔꯤꯕ ꯑꯩꯈꯣꯏꯒꯤ ꯏꯟꯇꯔꯂꯣꯀ꯭ꯌꯨꯇꯔꯅ ꯁꯥꯏꯟ ꯇꯧꯕ ꯍꯥꯏꯁꯤꯃꯛꯇꯕꯨ ꯚꯦꯂꯤꯗꯤꯇꯤꯁꯦ ꯀꯔꯤꯅꯣ ꯍꯥꯏꯕꯁꯤ ꯑꯩꯈꯣꯏꯒꯤ ꯑꯁꯥꯝꯒꯤ ꯆꯤꯐ ꯃꯤꯅꯤꯁꯇꯔ ꯇꯔꯨꯟ ꯒꯣꯒꯣꯏꯅꯁꯨ ꯍꯪꯉꯤꯕ ꯋꯥꯍꯪ ꯑꯃꯅꯤ꯫ ꯑꯗꯨꯒꯤ ꯚꯦꯂꯤꯗꯤꯇꯤꯗꯨ ꯂꯥꯛꯇ꯭ꯔꯤꯉꯩꯗ ꯍꯧꯖꯤꯛ ꯑꯣꯖꯥꯅꯁꯨ ꯊꯝꯕꯤ ꯑꯗꯨꯃꯥꯏꯅ, ꯑꯦꯖ ꯑꯩꯈꯣꯏ, ꯌꯦꯁ, ꯃꯁꯤ ꯑꯩ ꯍꯥꯏꯃꯟꯕ ꯊꯣꯛꯑꯣꯏꯗ꯭ꯔꯥꯅ ꯈꯟꯖꯩ ꯑꯣꯖꯥ ꯇꯤꯀꯦꯟ꯫ ꯍꯥꯏꯕꯗꯤ ꯀꯩꯅꯣ, ꯃꯅꯤꯄꯨꯔ ꯄ꯭ꯔꯖꯥꯁꯤꯅ, ꯃꯅꯤꯄꯨꯔ ꯃꯤꯌꯥꯝꯅ ꯈꯜꯂꯤꯕꯁꯤ ꯃꯅꯤꯄꯨꯔꯒꯤ BJP Manipur ꯌꯨꯅꯤꯠꯁꯤ ꯀꯩꯗꯧꯔꯤꯒꯦ? ꯃꯈꯣꯏꯗ ꯀꯔꯤꯒꯤ ꯈꯪꯉꯣꯏꯗꯣꯏꯅꯣ, ꯃꯈꯣꯏ ꯀꯔꯤ ꯇꯥꯟꯅꯔꯝꯃꯣꯏꯗꯣꯏꯅꯣ ꯍꯥꯏꯕ ꯋꯥꯍꯪꯁꯤꯃꯗꯤ ꯆꯥꯎꯅ ꯂꯩꯔꯦ ꯍꯥꯏꯕꯁꯤꯗꯤ, ꯌꯦꯁ, ꯍꯥꯏꯃꯟꯕ ꯊꯣꯛꯑꯣꯏꯗ꯭ꯔꯥꯅ ꯈꯜꯂꯤ꯫ ꯑꯗꯣ ꯑꯣꯖꯥꯒꯤ ꯃꯣꯠꯇꯒꯤ, ꯑꯣꯖꯥꯒꯤ ꯄꯥꯔꯇꯤꯒꯤ ꯃꯥꯏꯀꯩꯗꯤ ꯀꯔꯤ ꯍꯟꯗꯛꯀꯤ ꯄꯤꯁ ꯑꯦꯀꯣꯔꯗꯁꯤꯗ ꯀꯔꯤ ꯋꯥꯐꯝ ꯊꯝꯕꯤꯅꯤꯡꯕ ꯂꯩꯕꯤ? ꯑꯩꯈꯣꯏ ꯄꯥꯔꯇꯤ ꯑꯣꯔꯒꯅꯥꯏꯖꯦꯁꯟꯒꯤ BJPꯒꯤ ꯃꯦꯝꯕꯔꯅꯤ꯫ ꯑꯩꯈꯣꯏ ꯁꯦꯟꯇꯔꯗ ꯄꯥꯜꯂꯤꯕ ꯁꯔꯀꯥꯔꯁꯤ NDA government, BJPꯅ ꯂꯨꯆꯤꯡꯕ ꯁꯔꯀꯥꯔꯅꯤ꯫ ꯍꯟꯗꯛꯀꯤ ꯇꯥꯔꯤꯛ 3ꯗ ꯇꯧꯈꯤꯕ ꯅꯥꯒꯥ ꯄꯤꯁ ꯑꯦꯀꯣꯔꯗꯁꯤ, ꯑꯦꯀꯣꯔꯗꯇꯨ ꯇꯧꯅꯕꯒꯤ ꯇꯦꯛꯅꯤꯀꯦꯂꯤꯇꯤ ꯄꯨꯝꯅꯃꯛꯇꯨꯅ ꯅꯥꯀꯜ ꯑꯃꯗ ꯊꯝꯃꯒ, ꯑꯩꯈꯣꯏ ꯄꯨꯝꯅꯃꯛ ꯈꯪꯉꯤꯁꯤ ꯑꯦꯀꯣꯔꯗ ꯑꯃ ꯇꯧꯅꯈ꯭ꯔꯦ ꯍꯥꯏꯕ ꯄꯥꯎ ꯑꯗꯨ ꯐꯥꯎꯗꯅꯤ꯫ ꯃꯁ꯭ꯋꯥꯏ ꯐꯥꯎꯁꯤ ꯊꯣꯏꯗꯣꯛꯅ ꯄꯥꯔꯇꯤꯒꯤ ꯈꯦꯠꯅꯕ ꯑꯃ ꯑꯃ ꯂꯩꯕ ꯈꯣꯠꯄ ꯅꯠꯇ꯭ꯔꯒ ꯑꯥꯏꯗꯔ BJP, communist ꯅꯠꯇ꯭ꯔꯒ ꯑꯦꯅꯤ ꯑꯗꯔ ꯀꯣꯡꯒ꯭ꯔꯦꯁ ꯅꯠꯇ꯭ꯔꯒ ꯁꯤꯚꯤꯜ ꯁꯣꯁꯥꯏꯇꯤ ꯄꯨꯝꯅꯃꯛ ꯑꯩꯈꯣꯏꯒꯤ ꯂꯩꯅꯔꯤꯕ ꯂꯦꯚꯦꯜꯁꯤ ꯆꯞ ꯃꯥꯟꯅꯩ꯫ ꯑꯦꯀꯣꯔꯗ ꯑꯃ ꯁꯥꯏꯟ ꯇꯧꯅꯈ꯭ꯔꯦ꯫ ꯑꯦꯀꯣꯔꯗꯇꯨꯗ ꯀꯔꯤ ꯗꯤꯇꯦꯜ ꯌꯥꯎꯏ ꯍꯥꯏꯕꯗꯨꯗꯤ BJPꯁꯨ, BJP ꯅꯠꯇꯕꯁꯨ ꯂꯣꯏꯅꯃꯛꯅ ꯈꯪꯅꯤꯡꯉꯤ꯫ ꯑꯩꯈꯣꯏꯒꯤꯁꯨ ꯑꯩꯈꯣꯏꯒꯤ ꯁ꯭ꯇꯦꯠ ꯌꯨꯅꯤꯠꯀꯤ ꯄ꯭ꯔꯁꯤꯗꯦꯟꯠ, ꯖꯦꯅꯔꯦꯜ ꯁꯦꯀ꯭ꯔꯦꯇꯔꯤ, ꯑꯇꯩ ꯑꯇꯩ ꯁꯦꯅꯤꯌꯔ ꯃꯦꯝꯕꯔꯁꯤꯡ ꯗꯤꯜꯂꯤꯗ ꯆꯠꯇꯅ ꯃꯔꯤ ꯂꯩꯅꯕ ꯑꯩꯈꯣꯏꯒꯤ ꯍꯣꯝ ꯃꯤꯅꯤꯁꯇꯔ ꯎꯅꯗꯅ, ꯄ꯭ꯔꯥꯏꯝ ꯃꯤꯅꯤꯁꯇꯔ ꯎꯅꯗꯅ, ꯏꯟꯇꯔꯂꯣꯀꯨꯇꯔ ꯑꯣꯏꯔꯤꯕ RN Ravi ꯎꯅꯗꯅ, ꯁꯤꯒꯤ ꯃꯇꯥꯡꯁꯤꯗ ꯑꯩꯈꯣꯏꯁꯨ ꯍꯪꯕ ꯌꯥꯕ ꯋꯥꯔꯤ ꯁꯥꯟꯅꯕ ꯌꯥꯕ ꯁꯥꯟꯅꯔꯤ꯫ ꯑꯩꯈꯣꯏꯗ ꯍꯧꯖꯤꯛ ꯂꯩꯅꯔꯤꯕ ꯑꯩꯈꯣꯏꯒꯤ ꯏꯟꯐꯣꯔꯃꯦꯁꯟꯁꯦ ꯂꯣꯏꯅ ꯄꯥꯔꯇꯤꯒꯤ ꯋꯥ ꯉꯥꯛ ꯅꯠꯇꯅ ꯆꯞ ꯃꯥꯟꯅꯩ꯫ ꯁꯤꯗꯩꯁꯤꯗ ꯑꯃꯅ ꯍꯦꯟꯅ ꯈꯪꯐꯝ ꯊꯣꯛꯄ, ꯑꯃꯅ ꯍꯦꯟꯅ ꯈꯪꯗꯕ ꯍꯥꯏꯕ ꯁ꯭ꯋꯥꯏꯁꯤꯗ ꯑꯔꯧ ꯑꯊꯨꯞꯀꯤ ꯋꯥꯠꯁꯤ ꯑꯣꯔꯒꯅꯥꯏꯖꯦꯁꯟꯗ ꯂꯩꯃꯤꯟꯅꯔꯤꯕ, ꯄꯣꯂꯤꯇꯤꯛꯁ ꯇꯧꯃꯤꯟꯅꯔꯤꯕ, ꯑꯩꯈꯣꯏ ꯂꯩꯔꯤꯕ ꯄꯨꯝꯅꯃꯛ, ꯃꯅꯤꯄꯨꯔꯗ ꯂꯩꯔꯤꯕ ꯄꯨꯝꯅꯃꯛꯇꯤ ꯑꯩꯈꯣꯏꯒꯤ ꯅꯣꯂꯦꯖꯀꯤ ꯂꯦꯚꯦꯜꯁꯤ ꯆꯞ ꯃꯥꯟꯅꯩ, ꯀꯩꯁꯨ ꯈꯦꯠꯅꯕ ꯂꯩꯇꯦ꯫ ꯑꯗꯨꯗ ꯑꯩꯈꯣꯏꯒꯤ BJP party ꯑꯣꯏꯕꯅꯤꯅ, ꯁꯦꯟꯇꯔꯗꯁꯨ ꯄꯥꯏꯕꯅꯤꯅ, ꯈꯤꯇꯪꯗꯤ ꯄꯥꯔꯇꯤ ꯑꯇꯣꯞꯄꯗꯩꯗꯤ ꯍꯦꯟꯅ ꯈꯪꯐꯝ ꯊꯣꯛꯇꯕ꯭ꯔꯥ ꯍꯥꯏꯕꯁꯤꯅꯤ ꯋꯥꯍꯪꯁꯤ꯫ ꯑꯣꯔꯒꯅꯥꯏꯖꯦꯁꯟꯒ ꯒꯚꯔꯟꯃꯦꯟꯠꯀꯒꯤ ꯑꯅꯤꯗ ꯂꯩꯅꯔꯤꯕ ꯈꯦꯠꯅꯕꯁꯤ ꯑꯃꯅꯤ꯫ ꯑꯩꯈꯣꯏꯅ ꯑꯣꯔꯒꯅꯥꯏꯖꯦꯁꯟꯒꯤ ꯂꯦꯚꯦꯜꯗꯅꯤ꯫ ꯒꯚꯔꯟꯃꯦꯟꯠꯀꯤ ꯂꯦꯚꯦꯜꯗ ꯇꯧꯅꯔꯤꯕ ꯄꯣꯠꯇꯣ꯫ ꯑꯗꯨꯒꯤ ꯃꯊꯛꯇ ꯒꯚꯔꯟꯃꯦꯟꯠꯁꯤ NDAꯅꯤ꯫ ꯑꯩꯈꯣꯏꯒꯤ ꯄꯥꯔꯇꯤꯗꯅ ꯀꯝꯄ꯭ꯂꯤꯠ ꯀꯟꯇ꯭ꯔꯣꯜ ꯇꯧꯕ ꯌꯥꯕ ꯄꯣꯠꯁꯨ ꯅꯠꯇꯦ꯫ ꯁꯤꯅ ꯑꯃ꯫ ꯑꯗꯩ ꯑꯇꯣꯞꯄ ꯑꯃꯅ, ꯑꯩꯈꯣꯏ ꯆꯠꯇꯨꯅ ꯎꯅꯔꯦ, ꯅꯨꯃꯤꯠ ꯃꯔꯤ ꯃꯉꯥꯅꯤꯁꯤ ꯂꯦꯞꯇꯅ ꯎꯅꯔꯦ, ꯋꯥꯔꯤ ꯋꯥꯇꯥꯏ ꯁꯥꯔꯦ꯫ ꯃꯌꯥꯝꯒꯤ ꯄꯨꯛꯅꯤꯡꯗ ꯆꯞ ꯃꯥꯟꯅꯅ ꯐꯥꯎꯃꯤꯟꯅꯔꯤꯕ ꯃꯤꯄꯥꯏꯕꯁꯦ ꯑꯩꯈꯣꯏ ꯄꯨꯝꯅꯃꯛ ꯆꯞ ꯃꯥꯟꯅꯅ ꯐꯥꯎꯃꯤꯟꯅꯩ꯫ ꯑꯗꯨꯒ ꯂꯩꯔꯤꯕ ꯑꯩꯈꯣꯏꯒꯤ ꯁꯦꯟꯇꯤꯃꯦꯟꯠ ꯂꯣꯏ ꯃꯥꯟꯅꯩ꯫ ꯑꯗꯨꯅ ꯃꯔꯝ ꯑꯣꯏꯗꯨꯅ ꯂꯩꯔꯤꯕꯁꯤ ꯀꯔꯤꯅꯣ, ꯗꯤꯇꯦꯜ ꯀꯔꯤꯅꯣ ꯍꯥꯏꯕꯗ ꯑꯩꯒꯤ ꯃꯔꯨꯞꯁꯦ ꯃꯪꯒꯤꯅ CPIꯒꯤ ꯍꯥꯏꯕꯤꯈꯤꯕ ꯁꯨꯃꯥꯏꯅ ꯇꯧꯗꯅ ꯃꯗꯨ ꯖꯁ ꯐ꯭ꯔꯦꯝꯋꯥꯔꯛꯇꯨꯅꯤ꯫ ꯃꯗꯩꯗꯨꯗ ꯀꯔꯤ ꯀꯔꯤ ꯌꯥꯎꯒꯗꯒꯦ ꯍꯥꯏꯕꯗꯨꯗꯤ ꯍꯧꯖꯤꯛ ꯐꯥꯎꯕꯗ ꯃꯗꯨ ꯁꯦꯠ ꯇꯧꯗ꯭ꯔꯤ꯫ ꯃꯗꯨ ꯁꯦꯠ ꯇꯧꯕ ꯃꯇꯝꯗ ꯃꯌꯥꯝꯒꯤ ꯑꯄꯥꯝ ꯄꯥꯝꯗ ꯄꯨꯝꯅꯃꯛꯁꯦ ꯂꯣꯏꯅꯃꯛ ꯐꯤꯠ ꯇꯧꯒꯅꯤ꯫ ꯑꯗꯨꯒ ꯃꯗꯨ ꯇꯧꯕ ꯂꯣꯏꯔꯕ ꯃꯇꯨꯡꯗꯨꯗꯩꯗꯨꯗ ꯂꯣꯏꯅꯃꯛꯇ ꯁ꯭ꯇꯦꯛ ꯍꯣꯜꯗꯔ ꯄꯨꯝꯅꯃꯛꯇ, ꯑꯗꯨꯒ ꯃꯗꯨꯅ ꯁꯣꯛꯍꯜꯂꯤꯕ ꯅꯥꯏꯕꯔꯤꯡ ꯁ꯭ꯇꯦꯠꯁꯤꯡꯁꯤꯗ ꯂꯩꯔꯤꯕ ꯒꯚꯔꯟꯃꯦꯟꯠꯁꯤꯡꯁꯤꯗ ꯂꯣꯏꯅ ꯗꯤꯇꯦꯜ ꯀꯟꯁꯜꯠ ꯇꯧꯒꯅꯤ꯫ ꯗꯤꯁꯀꯁ ꯇꯧꯔꯕ ꯃꯇꯨꯡꯗ ꯄꯨꯝꯅꯃꯛꯅ ꯌꯥꯅꯕ ꯐꯪꯉꯤ ꯄꯣꯠꯇꯣ ꯑꯗꯨ ꯇꯧꯅꯤ ꯍꯥꯏꯕꯗꯨꯗꯤ ꯑꯗꯨꯝ ꯍꯥꯏꯔꯦ, ꯑꯩꯈꯣꯏ ꯂꯣꯏ ꯇꯥꯃꯤꯟꯅꯔꯦ꯫ ꯑꯗꯒꯤ ꯑꯩꯈꯣꯏꯅ ꯑꯃꯨꯛ ꯍꯦꯟꯖꯤꯟꯅ ꯍꯥꯟꯅꯗꯒꯤ ꯑꯩꯈꯣꯏꯁꯦ ꯑꯗꯨꯝ ꯃꯅꯤꯄꯨꯔ ꯂꯩꯕꯁꯤ ꯈꯔ ꯑꯩꯈꯣꯏꯒꯤ ꯄꯨꯛꯅꯤꯡꯗ ꯑꯀꯤꯕ ꯃꯤꯄꯥꯏꯕ ꯑꯃ ꯑꯗꯨꯝ ꯐꯥꯎꯏ꯫ ꯑꯩꯈꯣꯏꯒꯤ ꯇꯦꯔꯤꯇꯣꯔꯤꯌꯦꯜ ꯏꯟꯇꯤꯒ꯭ꯔꯤꯇꯤꯁꯦ for the last several decades ꯃꯁꯤꯗ ꯑꯗꯨꯝ ꯁꯤꯡꯅꯕ, ꯃꯁꯤ ꯀꯥꯏꯔꯅꯤ ꯍꯥꯏꯕꯒꯤ ꯊ꯭ꯔꯦꯠ ꯑꯃ ꯑꯗꯨꯝ ꯂꯩꯕꯗꯧꯅ ꯑꯩꯈꯣꯏꯗ ꯃꯗꯨꯒꯤ ꯄꯨꯛꯅꯤꯡꯗ ꯐꯥꯎꯕꯅꯤꯅ ꯑꯩꯈꯣꯏꯁꯨ ꯆꯞ ꯃꯥꯟꯅ ꯐꯥꯎꯏ, BJP ꯑꯣꯏꯅ ꯑꯗꯨꯝ ꯐꯥꯎꯏ꯫ ꯑꯗꯣ ꯃꯁꯤꯗꯤ ꯀꯔꯝꯍꯥꯏꯅ ꯇꯧ ꯇꯥꯏ ꯍꯥꯏꯕ ꯃꯇꯝꯗ territorial integrity not only for Manipur, ꯑꯇꯩ ꯂꯩꯔꯤꯕ ꯁꯔꯥꯎꯟꯗꯤꯡ ꯁ꯭ꯇꯦꯠꯁ, ꯅꯥꯒꯥꯂꯦꯟꯗ ꯂꯩꯔꯤꯕ ꯑꯇꯩ ꯑꯇꯩ ꯃꯌꯥꯝ ꯍꯥꯏꯅꯔꯤꯁꯤꯡꯁꯦ, ꯃꯁꯤ ꯀꯅꯥ ꯑꯃꯠꯇꯒꯤ ꯁ꯭ꯇꯦꯠ ꯑꯃꯠꯇꯒꯤ ꯇꯦꯔꯤꯇꯣꯔꯤꯌꯦꯜ ꯏꯟꯇꯤꯒ꯭ꯔꯤꯇꯤꯗ ꯗꯤꯁꯇꯔꯕ ꯇꯧꯒꯗꯧꯕ ꯂꯩꯇꯦ ꯍꯥꯏꯕꯁꯤꯃ ꯊꯝꯃꯦ꯫ ꯑꯗꯒꯤ ꯑꯇꯣꯞꯄ ꯑꯃꯅ ꯑꯩꯈꯣꯏꯅ ꯍꯦꯟꯅ ꯅꯨꯡꯁꯥ ꯊꯤꯔꯤꯕ ꯃꯁꯤꯒꯤ ꯑꯦꯀꯣꯔꯗ ꯑꯁꯤꯅ ꯁꯤꯖꯐꯥꯌꯔ ꯇꯧꯅꯔꯤꯁꯤ only within the territory of Nagaland state ꯑꯗꯨꯅꯤ ꯍꯥꯏꯕꯁꯤ ꯌꯥꯝ ꯀꯟꯅ ꯍꯥꯏ꯫ ꯍꯥꯏꯔꯀꯥꯟꯗ ꯍꯧꯖꯤꯛ ꯅꯥꯒꯥ ꯄꯤꯁ ꯑꯦꯀꯣꯔꯗ ꯑꯃ ꯇꯧꯔꯀꯥꯟꯗ ꯃꯁꯤꯅ ꯀ꯭ꯔꯣꯁ ꯕꯣꯔꯗꯔ ꯅꯥꯒꯥꯂꯦꯟꯗꯒꯤ ꯂꯥꯟꯊꯣꯔꯛꯇꯨꯅ ꯃꯅꯤꯄꯨꯔꯗ ꯑꯁꯥꯝꯒꯤ ꯀꯔꯤꯒꯤ ꯑꯩꯈꯣꯏ ꯀꯩꯁꯨ ꯗꯔꯀꯥꯔ ꯑꯣꯏꯗꯦ, it is not our concern꯫ ꯍꯧꯖꯤꯛ ꯂꯩꯔꯤꯁꯤꯗꯗꯤ ꯃꯗꯨ ꯂꯥꯟꯊꯣꯛꯇꯨꯅ ꯃꯅꯤꯄꯨꯔꯗ ꯀꯔꯤ ꯑꯦꯐꯦꯛ ꯇꯧꯔꯛꯀꯗꯒꯦ ꯍꯥꯏꯕꯁꯤ ꯑꯩꯈꯣꯏ ꯅꯨꯡꯁꯥ ꯊꯤꯕꯅꯤꯗꯅ꯫ ꯑꯗꯨꯅ ꯃꯔꯝ ꯑꯣꯏꯗꯨꯅ ꯁꯤꯗꯩꯁꯤꯗ ꯅꯥꯒꯥꯂꯦꯟꯒꯤ ꯇꯦꯔꯤꯇꯣꯔꯤꯁꯇꯒꯤ ꯂꯥꯟꯊꯣꯛꯑꯒ ꯑꯩꯈꯣꯏꯗ ꯀꯔꯤ ꯇꯧꯔꯛꯀꯗꯒꯦ ꯍꯥꯏꯕꯒꯤ ꯀꯩꯅꯣꯗꯨꯗ ꯑꯩꯈꯣꯏ ꯑꯗꯨꯗꯁꯨ ꯋꯥꯔꯤ ꯁꯥꯟꯅꯔꯦ꯫ ꯑꯗꯨꯗꯁꯨ ꯅꯥꯒꯥꯂꯦꯟ ꯁ꯭ꯇꯦꯠꯁꯤꯒꯤ ꯃꯄꯥꯟꯗ ꯂꯩꯔꯤꯕ ꯃꯅꯤꯄꯨꯔꯒꯨꯝꯕꯒꯤ ꯏꯁꯨꯗ ꯀꯔꯤꯃꯠꯇ ꯃꯔꯤ ꯂꯩꯇꯦ, it is confined only within the territory of Nagaland state ꯍꯥꯏꯕ ꯑꯃꯗꯤ ꯚꯥꯔꯕꯦꯜ ꯑꯩꯈꯣꯏꯅ ꯉꯥꯡꯅꯕꯗꯨꯗ ꯍꯣꯝ ꯃꯤꯅꯤꯁꯇꯔ ꯚꯥꯔꯕꯦꯜ ꯍꯥꯏꯕꯁꯤꯗ꯫ ꯚꯥꯔꯕꯦꯜ꯫ ꯌꯦꯁ, ꯚꯥꯔꯕꯦꯜ ꯍꯥꯏꯕꯁꯤꯗꯅꯤ ꯍꯧꯖꯤꯛ ꯂꯨꯗꯣꯏꯁꯦ꯫ ꯑꯣꯖꯥꯁꯨ ꯍꯥꯏꯕꯤꯈꯤꯕ ꯁꯤꯒꯤ ꯐ꯭ꯔꯦꯝꯋꯥꯔꯛꯅꯤ ꯍꯥꯏꯔꯒꯁꯨ ꯍꯦꯛꯇ ꯑꯍꯥꯡꯕ ꯆꯦꯅꯥꯗꯗꯤ ꯁꯥꯏꯟ ꯇꯧꯅꯕꯗꯤ ꯑꯣꯏꯔꯝꯃꯣꯏ ꯍꯥꯏꯖꯔꯤ꯫ ꯀꯩꯒꯨꯝꯕ ꯑꯃꯗꯤ ꯌꯥꯎꯐꯝ ꯊꯣꯛꯏ꯫ ꯑꯩꯅ ꯍꯥꯏꯖꯅꯤꯡꯉꯤꯗꯤ ꯄ꯭ꯔꯤꯊꯤꯕꯤꯒꯤ ꯂꯩꯄꯥꯛ ꯄꯨꯝꯅꯃꯛꯇ ꯁꯥꯏꯟ ꯇꯧꯅꯕ ꯍꯥꯏꯕꯁꯤꯗ ꯁꯤꯖ ꯐꯥꯌꯔ ꯑꯦꯒ꯭ꯔꯤꯃꯦꯟ ꯁꯥꯏꯟ ꯇꯧꯅꯩ꯫ ꯅꯣꯡꯃꯩ ꯀꯥꯞꯄ ꯂꯦꯞꯅꯕ ꯀꯟꯗꯤꯁꯟ ꯈꯔ ꯌꯥꯎꯒꯅꯤ꯫ ꯁꯥꯏꯟ ꯁꯤꯖ ꯐꯥꯌꯔ ꯅꯣꯡꯃꯩ ꯀꯥꯞꯅꯕ ꯂꯦꯞꯄꯗꯅꯤꯀꯣ꯫ ꯍꯧꯖꯤꯛꯀꯤꯁꯤꯅ ꯅꯥꯒꯥ ꯄꯤꯁ ꯑꯦꯀꯣꯔꯗ, ꯁꯥꯟꯇꯤꯒꯤ ꯑꯦꯀꯣꯔꯗ ꯍꯥꯏꯕꯅꯤ꯫ ꯋꯤꯗꯥꯎꯠ ꯑꯦꯅꯤ ꯀꯟꯗꯤꯁꯟꯗ ꯄꯤꯁ ꯑꯦꯀꯣꯔꯗ ꯇꯧꯕ꯫ ꯁꯤꯗ ꯑꯩꯈꯣꯏꯅ ꯑꯃꯨꯛꯀ ꯀ꯭ꯔꯤꯇꯤꯁꯥꯏꯖ ꯇꯧꯖꯕ ꯅꯠꯇꯕꯅꯤꯅ, ꯍꯟꯗꯛꯀꯤ NDAꯒꯤ ꯚꯥꯔꯠꯀꯤ ꯄ꯭ꯔꯥꯏꯝ ꯃꯤꯅꯤꯁꯇꯔ ꯑꯣꯅꯔꯦꯕꯜ ꯅꯔꯦꯟꯗ꯭ꯔ ꯃꯣꯗꯤꯁꯤꯗꯤ ꯃꯍꯥꯛꯇꯤ ꯋꯥꯟ ꯃꯦꯟ ꯀꯦꯕꯤꯅꯦꯠ ꯑꯣꯏꯕ, ꯃꯟ ꯀꯤ ꯕꯥꯠ, ꯄꯨꯛꯅꯤꯡꯒꯤ ꯋꯥꯔꯤ ꯀꯣ꯫ ꯃꯥꯒꯤ ꯄꯨꯛꯅꯤꯡꯗꯗꯤ ꯂꯩꯔꯝꯃꯅꯤ ꯍꯧꯖꯤꯛꯀꯤꯁꯤꯁꯨ꯫ ꯐ꯭ꯔꯦꯝꯋꯥꯔꯛꯁꯤꯒꯤ ꯃꯅꯨꯡꯗ ꯅꯔꯦꯟꯗ꯭ꯔ ꯃꯣꯗꯤꯒꯤ ꯄ꯭ꯔꯥꯏꯝ ꯃꯤꯅꯤꯁꯇꯔꯒꯤ ꯃꯍꯥꯛꯀꯤ ꯄꯨꯛꯅꯤꯡꯒꯤ ꯋꯥꯗꯤ ꯂꯩꯔꯝꯒꯅꯤ ꯍꯥꯏꯕꯀꯣ꯫ ꯄꯨꯛꯅꯤꯡꯒꯤ ꯋꯥ ꯑꯣꯏꯕꯗꯨꯅ ꯍꯣꯝ ꯃꯤꯅꯤꯁꯇꯔꯅ ꯈꯪꯗ꯭ꯔꯦ, ꯀꯤꯔꯦꯟ ꯔꯤꯖꯤꯖꯨꯅ ꯈꯪꯗ꯭ꯔꯦ, ꯑꯗꯨꯒ ꯂꯣꯏꯅꯅ ꯚꯥꯔꯠꯀꯤ ꯀꯦꯕꯤꯅꯦꯠ ꯃꯤꯅꯤꯁꯇꯔ ꯑꯃꯠꯇꯅ ꯈꯪꯗ꯭ꯔꯦ꯫ ꯁꯤꯒꯤ ꯑꯦꯀꯣꯔꯗ ꯑꯁꯤ ꯁꯥꯏꯟ ꯍꯦꯛ ꯇꯧꯕꯒ ꯚꯥꯔꯠꯀꯤ ꯂꯩꯔꯤꯕ ꯄꯣꯂꯤꯇꯤꯀꯦꯜ ꯂꯤꯗꯔ ꯈꯨꯗꯤꯡꯃꯛꯇ ꯇꯦꯂꯤꯐꯣꯟꯗ ꯑꯦꯀꯣꯔꯗ ꯇꯧꯅꯔꯦ ꯍꯥꯏꯗ ꯀꯟꯗꯤꯁꯟ ꯗꯤꯇꯦꯜꯗꯤ ꯑꯃꯠꯇ ꯌꯥꯎꯗꯕꯅꯤ꯫ ꯀꯔꯤ ꯑꯦꯀꯣꯔꯗꯅꯣ ꯁꯤꯅꯤ ꯄ꯭ꯔꯤꯊꯤꯕꯤꯒꯤ ꯂꯩꯄꯥꯛ ꯀꯌꯥꯗ ꯍꯧꯖꯤꯛ ꯂꯥꯟ ꯁꯣꯛꯅꯔꯤꯕꯗ꯫ ꯑꯗꯨꯒꯨꯝꯕ ꯁꯤꯖ ꯐꯥꯌꯔ, ꯄꯤꯁ ꯑꯦꯀꯣꯔꯗ ꯍꯥꯏꯕꯁꯤꯗ ꯍꯥꯟꯅꯒꯤ ꯇꯥꯜꯂꯛꯏꯕ ꯄꯨꯝꯅꯃꯛ ꯑꯗꯨꯅ ꯑꯩꯈꯣꯏ ꯃꯅꯤꯄꯨꯔꯒꯤꯁꯤꯗ ꯇꯥꯜꯂꯛꯏꯕ ꯄꯣꯠꯇꯨꯗꯤ ꯀꯔꯤꯅꯣ ꯍꯥꯏꯕꯨ ꯑꯍꯥꯟꯕꯗ ꯁꯣꯚꯔꯦꯟꯗꯨꯃ ꯇꯣꯛꯈ꯭ꯔꯦ ꯀꯣ꯫ ꯑꯗꯨꯗꯒꯤ ꯑꯩꯈꯣꯏꯒꯤ ꯒ꯭ꯔꯦꯇꯔ ꯅꯥꯒꯥꯂꯦꯟ, ꯁꯨꯄ꯭ꯔꯥ ꯁ꯭ꯇꯦꯠ ꯍꯥꯏꯕ ꯄꯣꯠ ꯄꯨꯝꯅꯃꯛ ꯑꯁꯦ ꯅꯥꯒꯥꯂꯦꯟ ꯃꯅꯨꯡꯗ ꯂꯩꯕ ꯃꯁꯤꯒꯤ ꯑꯃꯨꯛꯀ ꯃꯤꯄꯥꯏꯔꯤꯁꯤꯅ 2001ꯗ ꯑꯗꯨꯒꯨꯝꯂꯕ ꯊꯥꯏꯂꯦꯟꯒꯤ ꯀꯣꯅꯨꯡ ꯕꯦꯡꯀꯣꯛꯇ ꯖꯨꯟꯒꯤ ꯇꯥꯔꯤꯛ 14ꯗ ꯄꯤꯁ, ꯑꯩꯈꯣꯏꯒꯤ ꯁꯤꯖ ꯐꯥꯌꯔꯒꯤ ꯇꯣꯛ ꯑꯦꯛꯁꯇꯦꯟꯁꯟ ꯇꯧꯕ ꯃꯇꯝꯗ, ꯍꯧꯖꯤꯛꯀꯤ ꯁꯦꯝ NDAꯁꯤꯅ ꯁꯔꯀꯥꯔ ꯄꯥꯏꯕ ꯃꯇꯝꯗ extension of ceasefire without territorial limit ꯁꯤ ꯂꯥꯛꯑꯦꯀꯣ꯫ ꯀꯅꯥꯅ ꯊꯦꯡꯅꯈꯤꯒꯦꯗꯤ, ꯃꯅꯤꯄꯨꯔꯗ ꯂꯩꯔꯤꯕ ꯄ꯭ꯔꯖꯥ ꯄꯨꯝꯅꯃꯛꯅ ꯗꯣꯂꯥ ꯗꯣꯂꯤ, ꯗꯣꯜꯒꯤ ꯋꯥ ꯀꯅꯥꯒꯨꯝꯕ ꯑꯃꯠꯇ ꯅꯠꯇꯅ, ꯖꯨꯟ ꯑꯞꯔꯥꯏꯖꯤꯡ ꯍꯥꯏꯗꯅ ꯃꯤ 18 ꯁꯤꯗꯅ ꯁꯍꯤꯗ 18ꯅ ꯑꯩꯈꯣꯏ ꯀꯦꯀ꯭ꯔꯨꯄꯥꯠꯇ ꯍꯧꯖꯤꯛ ꯐꯥꯎꯗ ꯖꯨꯟ 18ꯗ ꯅꯤꯡꯁꯤꯡꯗꯅ ꯂꯩꯄꯥꯛ ꯑꯁꯤꯗ ꯃꯤꯌꯥꯝꯅ ꯍꯧꯔꯀꯥꯟꯗ ꯑꯗꯨꯒꯨꯝꯕ ꯑꯗꯣ ꯑꯃꯨꯛꯀ ꯁꯤꯖ ꯐꯥꯌꯔꯁꯦ ꯍꯟꯖꯤꯟꯈꯤꯑꯕ꯫ ꯑꯩꯈꯣꯏꯒꯤ ꯁ꯭ꯇꯦꯠꯇꯤ, ꯑꯩꯈꯣꯏꯒꯤ ꯇꯦꯔꯤꯇꯣꯔꯤꯌꯦꯜ ꯕꯥꯎꯟꯗꯔꯤꯗꯤ ꯑꯩꯈꯣꯏꯒꯤ ꯏꯄꯥ ꯏꯄꯨ ꯍꯥꯛꯇꯛꯇꯒꯤ ꯆꯍꯤ 7 ꯈꯨꯟꯗꯥꯛꯄꯗꯒꯤ ꯑꯩꯈꯣꯏ ꯃꯍꯥꯔꯥꯖ ꯒꯝꯚꯤꯔ ꯁꯤꯡꯅ ꯑꯋꯥꯕꯨ ꯊꯦꯡꯅꯗꯅ ꯂꯩꯄꯥꯛ ꯑꯁꯤꯒꯤ ꯇꯧꯔꯀꯥꯟꯗ ꯚꯥꯔꯠꯀꯤ ꯃꯅꯨꯡꯗ ꯌꯥꯎꯗꯕ ꯕ꯭ꯔꯤꯇꯤꯁꯅ ꯂꯣꯏꯆꯝꯕꯁꯨ 1891ꯗ ꯂꯥꯁ ꯋꯥꯔꯁꯦ ꯏꯟꯗꯤꯄꯦꯟꯗꯦꯟꯁꯁꯤ ꯑꯣꯏꯕ꯫ ꯍꯥꯏꯔꯤꯕ ꯑꯩꯈꯣꯏꯒꯤꯁꯦ ꯇꯧꯔꯀꯥꯟꯗ ꯍꯦꯛ ꯑꯃꯨꯛꯀ ꯚꯥꯔꯠꯇ 1949ꯒꯤ ꯑꯣꯛꯇꯣꯕꯔꯒꯤ ꯇꯥꯔꯤꯛ 15ꯗ ꯁꯦꯞꯇꯦꯝꯕꯔ ꯇꯥꯔꯤꯛ 21ꯗ ꯁꯥꯏꯟ ꯇꯧꯔꯔꯀꯥꯟꯗ ꯑꯗꯨꯗꯁꯨ ꯑꯃꯨꯛꯀ ꯑꯩꯈꯣꯏꯁꯦ ꯑꯗꯨꯒꯨꯝꯕ ꯄꯥꯔꯁꯤ ꯁ꯭ꯇꯦꯠꯇ ꯍꯟꯊꯅ ꯂꯩꯕ, ꯑꯗꯨꯒꯤ ꯑꯩꯈꯣꯏꯒꯤ ꯂꯣꯟ ꯃꯥꯡꯈꯤꯕ ꯑꯟꯗꯣꯂꯣꯟ ꯇꯧꯔꯀꯥꯟꯗ ꯀꯝꯃ꯭ꯌꯨꯅꯤꯁ ꯀꯣꯡꯒ꯭ꯔꯦꯁ, ꯀꯝꯃ꯭ꯌꯨꯅꯤꯁ ꯑꯃꯗꯤ ꯁꯣꯁꯤꯌꯦꯂꯤꯁ, ꯑꯗꯨꯒꯤ ꯃꯊꯪꯗ NPP ꯑꯃꯗꯤ ꯀꯣꯡꯒ꯭ꯔꯦꯁ ꯄꯥꯔꯇꯤ ꯌꯥꯎꯅ ꯄꯨꯜꯂꯀꯥꯟꯗ ꯑꯩꯈꯣꯏꯒꯤ ꯁ꯭ꯇꯦꯠꯍꯨꯗꯁꯦ ꯌꯥꯝꯅ ꯊꯦꯡꯅ ꯑꯃꯨꯛꯀ ꯐꯪꯕ꯫ ꯑꯩꯈꯣꯏꯒꯤ ꯃꯥꯡꯈꯤꯕ ꯂꯣꯟ ꯑꯗꯣ ꯃꯅꯤꯄꯨꯔ ꯄ꯭ꯔꯖꯥ ꯄꯨꯝꯅꯃꯛ ꯑꯃꯨꯛꯀ ꯑꯩꯈꯣꯏ ꯇꯥꯟꯅꯔꯀꯥꯟꯗ ꯑꯃꯨꯛꯀ ꯐꯪꯕ꯫ ꯑꯗꯨꯅ ꯑꯩꯅ ꯁꯝꯖꯟꯖꯔꯛꯄꯗ, ꯁꯤꯒꯨꯝꯕ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯗ ꯃꯤꯄꯥꯏꯕ ꯄꯣꯛꯏꯕꯁꯦ, ꯃꯁꯤ ꯑꯩꯈꯣꯏ ꯄꯨꯝꯅꯃꯛ ꯄꯨꯜꯂꯒ ꯑꯦꯀ꯭ꯔꯣꯁ ꯗ ꯄꯣꯂꯤꯇꯤꯀꯦꯜ ꯂꯥꯏꯟ ꯀꯣ, ꯃꯁꯤ ꯑꯦꯂꯥꯔꯠ ꯑꯣꯏꯗꯅ ꯑꯩꯈꯣꯏ ꯄꯨꯝꯅꯃꯛ ꯑꯁꯤꯅ ꯃꯅꯤꯄꯨꯔꯁꯦ ꯀꯟꯐꯝ ꯊꯣꯛꯏ ꯁꯤꯅꯤ ꯍꯥꯏꯕꯁꯤ ꯈ꯭ꯋꯥꯏꯗꯒꯤ ꯃꯔꯨ ꯑꯣꯏꯔꯤꯕꯁꯦ꯫ ꯑꯗꯨꯅ ꯑꯩꯈꯣꯏ ꯄ꯭ꯔꯤꯊꯤꯕꯤꯗ ꯆꯠꯅꯗꯕ ꯑꯃ ꯂꯥꯛꯄ ꯍꯧꯖꯤꯛꯁꯦꯀꯣ, ꯚꯥꯔꯇꯤꯌ ꯖꯅꯇꯥ ꯄꯥꯔꯇꯤꯒꯤꯗꯁꯨ BJPꯗ ꯕꯥꯖꯄꯥꯏꯅ ꯁꯔꯀꯥꯔ ꯄꯥꯏꯔꯝꯃꯤ꯫ ꯃꯗꯨꯗ ꯀꯂꯦꯛꯇꯤꯞ ꯑꯣꯏꯕ ꯂꯤꯗꯔꯁꯤꯞꯁꯦ ꯂꯩꯕ꯫ ꯍꯧꯖꯤꯛꯅ ꯋꯥꯟ ꯃꯦꯟꯒꯤ ꯄꯣꯠ ꯑꯃ ꯂꯥꯛꯇꯅ ꯌꯥꯝ ꯐꯖꯕ ꯋꯥꯐꯝꯅꯤ꯫ ꯃꯁꯤ ꯂꯥꯛꯄꯁꯤꯗ ꯉꯁꯤꯒꯤ ꯑꯩꯈꯣꯏꯒꯤ MSUꯒꯤ, ꯑꯃꯨꯀꯣꯒꯤ, ꯁꯣꯔꯤ, ꯑꯃꯨꯀꯣꯒꯤ ꯑꯩꯈꯣꯏꯒꯤ ꯋꯥꯍꯩ ꯑꯝꯇꯪ ꯀꯣꯠ ꯇꯧꯖꯒꯦ꯫ ꯍꯥꯏꯔꯤꯕ ꯑꯁꯤꯒꯨꯝꯕ ꯅꯔꯦꯟꯗ꯭ꯔ ꯃꯣꯗꯤꯒꯤ ꯑꯦꯛꯁꯤ ꯑꯣꯊꯣꯔꯤꯇꯦꯔꯤꯌꯟ ꯗꯤꯛꯇꯦꯇꯔꯁꯤꯞꯀꯤ ꯃꯑꯣꯡꯅꯤ ꯍꯥꯏꯅ ꯌꯥꯝ ꯐꯖꯅ ꯀꯣꯠ ꯇꯧꯔꯤ ꯃꯈꯣꯏꯅ꯫ ꯑꯗꯣ ꯑꯣꯖꯥ, ꯃꯁꯤꯗ ꯑꯣꯕꯚꯤꯌꯁꯂꯤ ꯌꯦꯁ, ꯄꯥꯔꯂꯤꯌꯥꯃꯦꯟꯠꯇ ꯑꯦꯕꯁꯣꯂꯨꯠ ꯃꯦꯖꯣꯔꯤꯇꯤ ꯂꯩꯕꯅꯗꯤ ꯑꯣꯏꯔꯝꯕꯁꯨ ꯌꯥꯏ ꯑꯃꯔꯣꯝꯗ, ꯍꯣꯏ꯫ ꯑꯗꯣ ꯂꯨꯔꯤꯕꯗꯤ ꯌꯦꯁ, ꯑꯦꯀꯣꯔꯗꯁꯤ ꯁꯥꯏꯟ ꯇꯧꯅꯈꯤꯗ꯭ꯔꯤꯉꯩ ꯃꯃꯥꯡꯗ ꯀꯅꯥꯝꯇꯗ ꯋꯥꯔꯤ ꯁꯥꯗꯕꯁꯤꯗꯤ ꯐꯔꯦ ꯑꯃꯨꯛ꯫ ꯑꯗꯨꯕꯨ ꯑꯦꯀꯣꯔꯗ ꯁꯥꯏꯟ ꯇꯧꯅꯔ ꯃꯇꯨꯡꯗ ꯑꯇꯣꯞꯄ ꯁ꯭ꯇꯦꯠꯀꯤ ꯆꯤꯐ ꯃꯤꯅꯤꯁꯇꯔ, ꯑꯇꯣꯞꯄ ꯁ꯭ꯇꯦꯠꯀꯤ ꯄꯣꯂꯤꯇꯤꯀꯦꯜ ꯄꯥꯔꯇꯤꯁꯤꯡꯗꯤ ꯋꯥꯔꯤ ꯁꯥꯟꯅꯩ꯫ ꯇꯧꯕꯇꯕꯨ ꯑꯦꯐꯦꯛ ꯇꯧꯗꯣꯔꯤꯕ ꯑꯔꯨꯅꯥꯆꯜ, ꯃꯅꯤꯄꯨꯔ, ꯑꯁꯥꯝꯒꯤ ꯆꯤꯐ ꯃꯤꯅꯤꯁꯇꯔꯁꯤ ꯋꯥꯔꯤ ꯁꯥꯟꯅꯗꯦ꯫ ꯑꯩꯈꯣꯏꯅ ꯆꯠꯂꯒ ꯎꯅꯖꯔꯨꯕꯅꯤ, ꯃꯥꯅ ꯎꯅꯁꯤꯅ ꯀꯧꯔꯛꯄ ꯅꯠꯇꯦ꯫ ꯁ꯭ꯋꯥꯏꯁꯤꯗ ꯉꯁꯥꯏꯒꯤ ꯄꯥꯔꯇꯤ ꯂꯥꯏꯟ ꯍꯥꯏꯕꯗꯨꯗ ꯉꯁꯥꯏꯒꯤ ꯂꯩꯔꯤꯕ ꯄꯣꯠꯁꯤꯗ ꯉꯁꯤ ꯑꯩꯈꯣꯏꯒꯤ ꯑꯃꯨꯀꯣꯟ ꯍꯥꯏꯕꯤꯔꯤꯕ ꯑꯣꯊꯣꯔꯤꯇꯦꯔꯤꯌꯟ ꯗꯤꯛꯇꯦꯇꯔꯁꯤꯞ ꯍꯥꯏꯕꯁꯤ, ꯍꯥꯏꯕꯗꯤ ꯉꯛꯆꯥꯎ ꯊꯦꯛꯄ ꯍꯥꯏꯇꯥꯔꯦ, ꯍꯥꯏꯕꯁꯤ ꯑꯣꯖꯥꯒꯤ ꯃꯣꯠꯇ ꯀꯔꯤ ꯍꯥꯏꯕꯤꯅꯤꯡꯕꯁꯦ ꯊꯥꯡꯃꯩꯕ ꯄꯣꯏꯟꯠꯁꯤꯗ? ꯍꯥꯏꯕꯒꯤꯗꯤ ꯑꯦꯅꯤꯊꯤꯡ ꯍꯥꯏꯕ ꯌꯥꯏ꯫ ꯑꯗꯨꯕꯨ ꯍꯥꯏꯔꯤꯕ ꯄꯨꯝꯅꯃꯛꯇꯣ ꯂꯣꯏ ꯆꯨꯝꯅꯤ ꯍꯥꯏꯅꯤꯡꯉꯥꯏꯗꯤ ꯂꯩꯇꯦ꯫ ꯃꯥꯒꯤ ꯄꯔꯁꯣꯅꯦꯜ ꯄꯔꯁꯄꯦꯛꯇꯤꯞ ꯑꯃꯗꯒꯤ ꯃꯥꯅ ꯈꯟꯕ, ꯃꯥꯅ ꯌꯦꯡꯉꯤꯕ ꯃꯤꯠꯌꯦꯡꯗꯨꯒꯤ ꯃꯈꯥꯗ ꯑꯗꯨꯝ ꯍꯥꯏꯕꯅꯤ꯫ ꯑꯗꯨꯒ ꯍꯧꯖꯤꯛ ꯑꯩ ꯃꯔꯨꯞ ꯃꯪꯒꯤꯅ ꯍꯥꯏꯈꯤꯕ ꯁꯨꯃꯥꯏꯅ ꯇꯧꯗꯅ ꯀꯅꯥꯝꯇ ꯈꯪꯗꯦ ꯍꯥꯏꯕꯁꯤꯗꯤ ꯑꯩ ꯃꯁꯤꯃꯗꯤ ꯂꯥꯟꯅꯦꯅ ꯈꯜꯂꯤ꯫ ꯃꯔꯝꯗꯤ ꯅꯍꯥꯟ ꯀꯤꯔꯦꯟ ꯔꯤꯖꯤꯖꯨ ꯉꯁꯥꯏꯒꯤ ꯁ꯭ꯇꯦꯠ ꯃꯤꯅꯤꯁꯇꯔ ꯍꯣꯝ ꯑꯦꯐꯤꯌꯔꯁ ꯑꯗꯒꯤ ꯏꯟꯆꯥꯔꯖ ꯑꯣꯐ ꯅꯣꯔꯠ ꯏꯁ, ꯃꯍꯥꯛ ꯂꯥꯛꯑꯝꯃꯤ, ꯄ꯭ꯔꯦꯁꯇ ꯉꯥꯡꯉꯝꯃꯤ, ꯌꯥꯝ ꯅꯤꯡꯊꯤꯖꯅ꯫ ꯑꯗꯨꯁꯨ that is only just a frameworkꯅꯤ꯫ ꯉꯁꯥꯏꯁꯤꯗ detail ꯀꯩꯅꯣꯗꯨ ꯐꯤꯠ ꯇꯧꯗ꯭ꯔꯤ, ꯁꯦꯠ ꯇꯧꯒꯅꯤ, ꯃꯇꯝ ꯆꯪꯕ ꯌꯥꯏ꯫ ꯑꯗꯨꯕꯨ ꯂꯩꯔꯤꯕ ꯄꯨꯝꯅꯃꯛꯁꯦ ꯁ꯭ꯇꯦꯛ ꯍꯣꯜꯗꯔ ꯄꯨꯝꯅꯃꯛ ꯂꯣꯏꯅ ꯐꯝꯃꯤꯟꯅꯔꯦ ꯍꯥꯏꯔꯒ ꯌꯥꯝ ꯇ꯭ꯔꯥꯟꯁꯄꯔꯦꯟꯠ ꯑꯣꯏꯅ, ꯏꯚꯟ ꯁꯤꯚꯤꯜ ꯁꯣꯁꯥꯏꯇꯤꯁ ꯃꯌꯥꯝ ꯐꯥꯎꯕ ꯌꯥꯎꯅ ꯂꯩꯔꯤꯁꯤꯡꯁꯦ ꯂꯣꯏ ꯈꯟꯅꯔꯒ ꯇꯧꯅꯤ ꯍꯥꯏꯁꯦ ꯌꯥꯝ ꯀ꯭ꯂꯤꯌꯥꯔꯂꯤ ꯍꯥꯏꯔꯝꯃꯦꯅ ꯈꯜꯂꯤ꯫ ꯑꯩ ꯃꯁꯤ ꯇꯥꯕꯤꯔꯝꯒꯅꯦꯅ ꯈꯜꯂꯤ꯫ ꯑꯗꯩ ꯏꯚꯟ ꯍꯣꯝ ꯃꯤꯅꯤꯁꯇꯔ ꯎꯅꯔꯦ, ꯍꯣꯝ ꯃꯤꯅꯤꯁꯇꯔꯅꯁꯨ ꯁꯦꯝ ꯀꯩꯅꯣꯗꯣ ꯑꯗꯨꯝ ꯍꯥꯏꯔꯦ꯫ ꯑꯗ ꯍꯣꯝ ꯃꯤꯅꯤꯁꯇꯔ ꯍꯥꯏꯕ ꯀꯥꯟꯗ ꯔꯥꯖꯅꯥꯊꯅ, "ꯑꯩꯗꯤ ꯈꯪꯍꯧꯗꯦ, ꯄ꯭ꯔꯥꯏꯝ ꯃꯤꯅꯤꯁꯇꯔ ꯂꯦꯚꯦꯜꯗ ꯃꯥꯅ ꯇꯧꯅꯤꯡ ꯇꯧꯈꯤꯕꯅꯤ, ꯀꯩꯁꯨ ꯍꯥꯏꯔꯛꯈꯤꯗꯦ, ꯀꯅꯥꯝꯁꯨ ꯇꯥꯟꯅꯈꯤꯗꯦ꯫" ꯑꯗꯩ ꯁ꯭ꯇꯦꯠ ꯃꯤꯅꯤꯁꯇꯔꯅꯁꯨ ꯍꯥꯏꯈꯤꯗꯦ꯫ ꯃꯇꯥꯡꯗ ꯑꯩꯈꯣꯏ ꯕ꯭ꯔꯦꯛ ꯑꯃ ꯂꯧꯖꯒꯦ꯫ ꯑꯗꯨꯕꯨ ꯌꯦꯁ, ꯑꯩꯈꯣꯏꯅ ꯑꯃꯨꯛꯇꯪ ꯔꯤꯃꯥꯏꯟ ꯇꯧꯖꯅꯤꯡꯉꯤꯗꯤ, ꯑꯣꯖꯥ ꯃꯪꯒꯤꯅ ꯑꯩꯈꯣꯏꯒꯤ ꯈꯪꯗꯦ ꯍꯥꯏꯕꯁꯤꯗꯤ ꯃꯥꯒꯤ ꯃꯅꯨꯡꯒꯤꯗꯃꯛꯇ ꯑꯦꯀꯣꯔꯗꯁꯤ ꯁꯥꯏꯟ ꯇꯧꯒꯅꯤ ꯍꯥꯏꯕꯁꯤ ꯀꯅꯥꯝꯇꯗ ꯇꯥꯍꯜꯂꯝꯗꯦ, ꯀꯅꯥꯝꯇꯗ ꯈꯪꯍꯜꯂꯝꯗꯦ ꯍꯥꯏꯕꯅꯤ꯫ ꯍꯥꯏꯕꯗꯤ ꯀꯅꯥꯝꯇꯗ ꯄꯥꯎꯁꯤ ꯃꯁꯤ ꯖꯁ ꯀꯦꯕꯤꯅꯦꯠ ꯀꯂꯤꯛ ꯈꯔ ꯈꯛꯇ ꯅꯠꯇꯅ ꯃꯤꯅꯤꯁꯇꯔ ꯑꯣꯐ ꯁ꯭ꯇꯦꯠ ꯃꯥꯁꯤ ꯑꯗꯨꯒꯨꯝꯕ ꯁꯥꯏꯟ ꯑꯃ ꯇꯧꯒꯅꯤ ꯍꯥꯏꯕꯁꯤ ꯃꯥꯡꯖꯧꯅꯅ ꯈꯪꯍꯧꯗꯦ ꯍꯥꯏꯕꯗꯨꯅꯤ ꯑꯣꯖꯥ꯫ ꯌꯦꯁ, ꯑꯗꯨ ꯌꯦꯁ, ꯃꯇꯥꯡꯗ ꯑꯩꯈꯣꯏ ꯕ꯭ꯔꯦꯛ ꯂꯧꯖꯒꯦ꯫ ꯕ꯭ꯔꯦꯛꯀꯤ ꯃꯇꯨꯡꯗ ꯑꯩꯈꯣꯏ ꯗꯤꯁꯀꯁꯟꯁꯤ ꯑꯃꯨꯛ ꯃꯈꯥ ꯇꯥꯖꯒꯦ꯫ ꯀꯤꯞ ꯋꯥꯆꯤꯡ ꯃꯅꯨꯡ ꯍꯨꯠꯅ꯫ ꯋꯦꯜꯀꯝ ꯕꯦꯛ꯫ ꯃꯅꯨꯡ ꯍꯨꯠꯅ ꯌꯦꯡꯕꯤꯔꯤꯕ ꯄꯨꯝꯅꯃꯛꯄꯨ ꯑꯃꯨꯛ ꯍꯟꯅ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯌꯦꯁ, ꯑꯣꯖꯥ ꯇꯤꯀꯦꯟꯗ꯭ꯔꯅ ꯍꯥꯏꯕꯤꯈꯤꯕꯗ ꯑꯩꯈꯣꯏꯒꯤ, ꯌꯦꯁ, ꯚꯔꯕꯦꯜꯂꯤ ꯑꯗꯨꯒꯨꯝꯕ ꯁꯨꯃꯥꯏꯅ ꯁꯣꯛꯍꯜꯂꯣꯏ ꯈꯣꯠꯍꯜꯂꯣꯏ ꯍꯥꯏꯕ ꯑꯃꯗꯤ ꯂꯩꯔꯦ ꯍꯥꯏꯕꯁꯤꯗꯤ, ꯌꯦꯁ, ꯃꯤꯌꯥꯝꯅ ꯈꯪꯅꯔꯕ ꯉꯥꯛꯇꯅꯤ ꯃꯁꯤ꯫ But the question is, ꯀꯗꯥꯏꯐꯥꯎꯗ ꯃꯗꯨ ꯑꯩꯈꯣꯏꯗ ꯊꯥꯖꯕ ꯌꯥꯒꯗꯒꯦ ꯍꯥꯏꯕꯁꯤꯅꯤ꯫ ꯃꯔꯝꯗꯤ ꯑꯩꯅ ꯑꯝꯇꯪ, ꯑꯩꯈꯣꯏꯒꯤ ꯍꯧꯈꯤꯕ ꯊꯧꯗꯣꯛꯁꯤꯡ ꯑꯝꯇꯪ ꯍꯥꯡꯒꯠꯂ ꯌꯦꯡꯕ ꯃꯇꯝꯗ ꯑꯩ ꯗꯦꯠ ꯑꯅꯤ ꯈꯛꯇꯪ ꯍꯥꯏꯖꯒꯦ꯫ 1997ꯒꯤ ꯑꯣꯒꯁ 4ꯗ ꯑꯃꯨꯀꯣꯅ ꯁꯤꯟꯗꯅ ꯑꯆꯧꯕ ꯔꯦꯂꯤ ꯑꯃ ꯆꯠꯈꯤꯕꯁꯤ, ꯉꯁꯥꯏꯒꯤ ꯑꯦꯒ꯭ꯔꯤꯃꯦꯟ, ꯑꯩꯈꯣꯏꯒꯤ ꯍꯧꯖꯤꯛꯀꯤ ꯁꯤꯖꯐꯥꯌꯔꯒꯤ ꯑꯦꯛꯁꯇꯦꯟꯁꯟꯁꯤ ꯏꯗ꯭ꯔꯤꯉꯩ ꯃꯃꯥꯡꯗ ꯆꯠꯈꯤꯕꯁꯤꯗ ꯊꯥꯖꯕ ꯄꯤꯔꯕꯅꯤ, ꯃꯅꯤꯄꯨꯔꯒꯤ ꯇꯦꯔꯤꯇꯣꯔꯤꯌꯦꯜ ꯌꯨꯅꯤꯇꯤ ꯁꯣꯛꯍꯜꯂꯣꯏ ꯍꯥꯏꯕꯁꯤ ꯚꯔꯕꯦꯜꯂꯤ ꯄꯤꯈꯤꯕꯅꯤ꯫ ꯑꯗꯨꯃꯛꯄꯨ 2001ꯗ ꯖꯨꯟ 14 ꯑꯣꯖꯥꯅ ꯄꯟꯕꯤꯈꯤꯕ ꯑꯗꯨꯃꯥꯏꯅ ꯇꯧꯔꯛꯄ ꯃꯇꯝꯗ, ꯁꯨꯝ ꯑꯦꯛꯁꯇꯦꯟꯁꯟ ꯇꯧꯔꯛꯄ ꯃꯇꯝꯗ ꯍꯥꯏꯔꯤꯕꯁꯤ ꯍꯥꯏꯈꯤꯕ ꯋꯥꯍꯩꯗꯨꯒꯤ ꯑꯣꯟꯅ ꯇꯩꯅꯕꯗ ꯊꯕꯛ ꯇꯧꯔꯛꯏ꯫ ꯃꯁꯤ ꯑꯟꯐꯣꯔꯆꯨꯅꯦꯠꯂꯤ NDA ꯁꯔꯀꯥꯔꯅ ꯇꯧꯈꯤꯕꯅꯤꯅ, ꯍꯟꯗꯛꯁꯨ NDA ꯁꯔꯀꯥꯔꯅ ꯄꯥꯏꯔꯤꯕꯅꯤꯅ ꯃꯁꯤ ꯇꯧꯔꯛꯑꯣꯏ ꯍꯥꯏꯅꯤꯡꯉꯥꯏ ꯂꯩꯇꯦ ꯍꯥꯏꯕꯒꯤ ꯃꯤꯄꯥꯏ ꯍꯥꯏꯕꯁꯤꯅꯤ ꯂꯩꯔꯤꯁꯦ꯫ ꯑꯗꯨꯅ ꯚꯔꯕꯦꯜꯂꯤ ꯍꯥꯏꯕꯁꯤꯗ ꯑꯩꯈꯣꯏꯅ ꯀꯌꯥꯝ ꯌꯥꯝ ꯊꯥꯖꯕ ꯌꯥꯒꯗꯒꯦ ꯍꯥꯏꯕꯁꯤꯅꯤ ꯑꯣꯖꯥ ꯑꯩꯈꯣꯏꯅ ꯃꯌꯥꯝꯅ ꯍꯪꯉꯛꯀꯗꯣꯏꯁꯦ꯫ ꯃꯁꯤ ꯄꯨꯛꯅꯤꯡꯗ ꯂꯩꯕ ꯄ꯭ꯔꯤꯖꯨꯗꯤꯁꯇꯨꯅ ꯑꯩꯈꯣꯏꯅ ꯍꯥꯏꯅꯤꯡꯕ ꯈꯔ ꯊꯣꯛꯑꯦ ꯍꯥꯏꯔꯦ꯫ ꯍꯣꯏ꯫ 2001ꯒꯤ 14 ꯖꯨꯟꯗ ꯇꯧꯈꯤꯕ ꯏꯟꯗꯣ ꯅꯥꯒꯥ ꯁꯤꯖꯐꯥꯌꯔ ꯑꯦꯒ꯭ꯔꯤꯃꯦꯟꯠꯇꯨꯗꯩꯗꯨꯗ ꯀꯔꯝ ꯍꯥꯏꯅ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯍꯜꯂꯦ ꯍꯥꯏꯅ ꯁꯗꯟ ꯀꯟꯀ꯭ꯂꯨꯖꯟ ꯑꯃꯗ ꯂꯥꯛꯏꯅꯣ? ꯑꯗꯨꯗꯤ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯍꯜꯂꯣꯏ ꯍꯥꯏꯕꯗꯤ ꯑꯦꯒ꯭ꯔꯤꯃꯦꯟꯠꯇꯨꯒꯤ ꯃꯈꯥ ꯇꯥꯔꯛꯄꯗ "without affecting the territorial integrity of the states in the North East region" ꯍꯥꯏꯕ ꯐꯥꯎꯕ ꯌꯥꯎꯋꯦꯕ꯫ ꯑꯗꯨꯒ ꯍꯧꯖꯤꯛꯀꯤ ꯀꯩꯅꯣꯗꯨꯗ ꯌꯥꯎꯔꯤꯕ "ꯋꯤꯗꯥꯎꯠ ꯇꯦꯔꯤꯇꯣꯔꯤꯌꯦꯜ ꯂꯤꯃꯤꯠꯁ" ꯍꯥꯏꯅ ꯍꯥꯏꯕ ꯋꯥꯍꯩ ꯑꯃ ꯍꯥꯏꯔꯦ ꯍꯥꯏꯗꯅ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯁꯤ ꯑꯥꯒꯁꯀꯤ ꯇꯥꯔꯤꯛ 4ꯗ ꯆꯠꯈꯤꯕ ꯏꯟꯇꯤꯒ꯭ꯔꯤꯇꯤꯒꯤ ꯑꯆꯧꯕ ꯔꯦꯂꯤꯗꯨꯗꯩꯗꯨꯗ ꯈꯪꯅ ꯈꯪꯅ BJPꯅ ꯑꯗꯨꯒꯨꯝꯕ ꯊꯨꯒꯥꯏꯈ꯭ꯔꯦ ꯍꯥꯏꯔꯒꯗꯤ, it is absolutely wrong. Okay. ꯃꯁꯤ it is completely baseless. Okay. ꯑꯗꯨꯒꯤꯁꯨ ꯃꯊꯛꯇ 1996ꯇ ꯂꯩꯈꯤꯕ NDA government ꯂꯥꯛꯇ꯭ꯔꯤꯉꯩꯒꯤ ꯃꯇꯝꯗ ꯑꯩꯈꯣꯏꯒꯤ ꯅꯦꯁꯅꯦꯜ ꯑꯦꯖꯦꯟꯗꯥ ꯐꯣꯔ ꯒꯚꯔꯅꯦꯟꯁ ꯍꯥꯏꯅ NDAꯒꯤꯗꯨꯗꯩꯗꯨꯗ territorial integration not only for the state of Manipur, ꯂꯩꯔꯤꯕ ꯅꯣꯔꯠ ꯏꯁ ꯔꯤꯖꯟꯗ ꯂꯩꯔꯤꯕ ꯁ꯭ꯇꯦꯠ ꯄꯨꯝꯅꯃꯛꯀꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯍꯜꯂꯣꯏ ꯍꯥꯏꯕꯁꯤ ꯑꯩꯈꯣꯏꯒꯤꯗꯤ ꯃꯦꯅꯤꯐꯦꯁꯇꯣ ꯍꯥꯏꯗꯦ, ꯃꯇꯝꯗꯨꯗ ꯅꯦꯁꯅꯦꯜ ꯑꯦꯖꯦꯟꯗꯥ ꯐꯣꯔ ꯒꯚꯔꯅꯦꯟꯁ ꯍꯥꯏꯅ ꯔꯤꯐ꯭ꯂꯦꯛ ꯇꯧꯏ꯫ ꯍꯣꯏ꯫ ꯑꯗꯨꯗꯒꯤꯗꯤ ꯁꯤꯖꯐꯥꯌꯔ ꯂꯥꯛꯑꯦ꯫ ꯁꯤꯖꯐꯥꯌꯔ ꯑꯁꯤ ꯏꯍꯥꯟ ꯍꯥꯟꯕꯗ NDA government ꯍꯧꯗꯣꯛꯄꯁꯨ ꯅꯠꯇꯦ, ꯏꯟ ꯏꯌꯔ 1964 ꯍꯣꯏ꯫ ꯀꯣꯡꯒ꯭ꯔꯦꯁꯀꯤ ꯃꯇꯝꯗ ꯁꯤꯖꯐꯥꯌꯔ ꯇꯧꯔꯝꯃꯦ꯫ ꯑꯗꯨꯒꯤ ꯁꯦꯝ ꯀꯩꯅꯣꯗꯨꯗꯩꯗꯨꯗ ꯑꯗꯨꯝ ꯂꯩꯔꯝꯃꯕ ꯄꯣꯠ ꯉꯥꯛꯇꯅꯤ꯫ ꯑꯗꯨꯗꯒꯤ ꯁꯤꯖ ꯐꯥꯌꯔꯁꯤ 2001ꯗ ꯖꯨꯟ 14ꯗ ꯑꯦꯒ꯭ꯔꯤꯃꯦꯟꯠ ꯑꯃ ꯁꯥꯏꯟ ꯇꯧꯅꯔꯦ꯫ ꯑꯗꯨꯒꯤ ꯏꯔꯣꯏ ꯂꯣꯏꯕ ꯀ꯭ꯂꯣꯖꯇꯨꯗ ꯋꯤꯗꯥꯎꯠ ꯇꯦꯔꯤꯇꯣꯔꯤꯌꯦꯜ ꯂꯤꯃꯤꯠꯁ ꯍꯥꯏꯕ ꯑꯃ ꯌꯥꯎꯏ ꯍꯥꯏꯕꯗꯅꯤ꯫ ꯋꯤꯗꯥꯎꯠ ꯇꯦꯔꯤꯇꯣꯔꯤꯌꯦꯜ ꯂꯤꯃꯤꯠꯁ ꯍꯥꯏꯁꯤ ꯉꯝꯈꯩ ꯂꯩꯇꯕ ꯁꯤꯖ ꯐꯥꯌꯔ ꯇꯧꯏ ꯍꯥꯏꯕ ꯈꯛꯇꯅꯤ꯫ ꯚꯔꯆꯨꯋꯦꯂꯤ ꯑꯗꯨ ꯁꯤꯡꯅꯗ꯭ꯔꯥ? ꯑꯗꯨꯕꯨ ꯃꯗꯨꯃꯛꯅ ꯇꯦꯔꯤꯇꯣꯔꯤꯌꯦꯜ ꯏꯟꯇꯤꯒ꯭ꯔꯤꯇꯤ ꯁꯤꯡꯅꯔꯦ ꯍꯥꯏꯅ ꯂꯧꯔꯒꯗꯤ ꯑꯩꯈꯣꯏꯒꯤ ꯄꯨꯛꯅꯤꯡꯗ ꯂꯩꯕ ꯄ꯭ꯔꯤꯖꯨꯗꯤꯁꯇꯨ ꯂꯥꯜꯂꯤ꯫ ꯁꯤꯗꯤ ꯃꯔꯝꯗꯤ ꯀꯩꯅꯣ, ꯁꯤꯖ ꯐꯥꯌꯔꯁꯤ ꯅꯣꯡꯃꯩ ꯀꯥꯞꯅꯕ ꯂꯦꯞꯅꯁꯤ ꯍꯥꯏꯕꯗꯅꯦꯕ꯫ ꯄ꯭ꯔꯤꯖꯨꯗꯤꯁ ꯅꯠꯇꯕ ꯀꯣ꯫ ꯅꯣꯡꯃꯩ ꯀꯥꯞꯅꯕ ꯂꯦꯞꯅꯁꯤ ꯍꯥꯏꯕꯁꯤꯗꯩꯁꯤꯗ ꯅꯣꯡꯃꯩ ꯀꯥꯞꯅꯕꯁꯤ ꯉꯝꯈꯩ ꯂꯩꯇꯅ ꯂꯦꯞꯅꯔꯦ ꯍꯥꯏꯕꯗꯨꯗ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯊꯨꯒꯥꯏꯔꯦ ꯍꯥꯏꯔꯒꯗꯤ, ꯍꯥꯏꯔꯤꯕ ꯁꯤꯖ ꯐꯥꯌꯔ ꯑꯦꯒ꯭ꯔꯤꯃꯦꯟꯠꯇꯨꯒꯤ ꯃꯈꯥ ꯇꯥꯅ, ꯑꯗꯨꯒ ꯍꯟꯖꯤꯟ ꯍꯟꯖꯤꯟ ꯄꯤꯔꯤꯕ ꯑꯦꯁꯨꯔꯦꯟꯁꯇꯨꯗꯩꯗꯨꯗ, ꯃꯗꯨꯒ ꯆꯠꯅꯒꯗꯧꯔꯤꯁꯨ ꯑꯥꯒꯁꯀꯤ ꯇꯥꯔꯤꯛ 1ꯗꯒꯤ ꯆꯠꯅꯒꯗꯕꯅꯤ꯫ ꯑꯗꯨꯕꯨ ꯃꯌꯥꯝꯒꯤ ꯏꯍꯧꯅ ꯂꯥꯛꯇꯅ ꯋꯤꯗꯥꯎꯠ ꯇꯦꯔꯤꯇꯣꯔꯤꯌꯦꯜ ꯂꯤꯃꯤꯠꯁ ꯍꯥꯏꯕꯁꯤꯅ ꯑꯩꯈꯣꯏ ꯁ꯭ꯇꯦꯠꯁꯤꯗ ꯂꯩꯔꯤꯕ ꯅꯥꯒꯥ ꯇꯥꯕ ꯂꯝꯁꯤꯡꯁꯦ ꯄꯨꯟꯁꯤꯟꯈꯤꯕ ꯌꯥꯏ ꯍꯥꯏꯕꯒꯤ ꯄꯨꯛꯅꯤꯡꯗ ꯑꯀꯤꯕ ꯑꯃ ꯂꯩꯗꯨꯅ ꯁꯗꯟ ꯖꯨꯟ ꯑꯞꯔꯥꯏꯖꯤꯡ ꯊꯣꯛꯂꯛꯈ꯭ꯔꯦ꯫ ꯂꯥꯏꯕꯛ ꯊꯤꯕ ꯊꯧꯗꯣꯛꯇꯨꯗ ꯃꯤ 18 ꯁꯤꯈ꯭ꯔꯦ꯫ ꯑꯗꯨꯕꯨ ꯃꯌꯥꯝꯒꯤ ꯁꯦꯟꯇꯤꯃꯦꯟꯠꯁꯤ ꯈꯪꯅ, ꯀꯔꯤꯒꯨꯝꯕ ꯋꯤꯗꯥꯎꯠ ꯇꯦꯔꯤꯇꯣꯔꯤꯌꯦꯜ ꯂꯤꯃꯤꯠꯁ ꯍꯥꯏꯕꯁꯤꯅ ꯑꯗꯨꯒꯤ ꯑꯥꯔꯊ ꯑꯣꯏꯅ ꯆꯦꯟꯗꯨꯅ ꯃꯌꯥꯝ ꯄꯨꯛꯅꯤꯡ ꯆꯤꯡꯅꯕ ꯂꯩꯔꯒꯗꯤ, ꯃꯁꯤ ꯖꯨꯟ ꯊꯥꯗ ꯇꯧꯅꯈꯤꯕꯗꯨꯅ ꯖꯨꯂꯥꯏꯒꯤ ꯇꯥꯔꯤꯛ 27ꯇ ꯍꯥꯏꯔꯤꯕ ꯁꯤꯖ ꯐꯥꯌꯔ ꯑꯁꯤ ꯆꯠꯅꯗ꯭ꯔꯤꯉꯩꯒꯤ ꯃꯃꯥꯡꯗ ꯌꯨꯅꯤꯂꯦꯇꯔꯦꯂꯤ ꯍꯥꯏꯔꯤꯕ ꯋꯥꯍꯩ ꯑꯍꯨꯝꯁꯤ ꯗꯤꯂꯤꯠ ꯇꯧꯊꯣꯛꯑꯦꯕ꯫ ꯑꯗꯨꯒꯤ ꯃꯈꯥ ꯆꯠꯊꯗꯅ ꯄ꯭ꯔꯥꯏꯝ ꯃꯤꯅꯤꯁꯇꯔ ꯃꯁꯥꯃꯛꯅ ꯅꯥꯒꯥꯂꯦꯟꯒꯤ ꯐ꯭ꯂꯣꯔꯗ ꯀꯣꯍꯤꯃꯥꯗ ꯂꯥꯛꯄ ꯀꯥꯟꯗ, ꯃꯁꯥꯃꯛꯇ ꯄ꯭ꯔꯦꯁꯃꯦꯟꯅ ꯍꯪꯕ ꯀꯥꯟꯗ, ꯑꯩꯈꯣꯏ ꯃꯁꯤ ꯍꯥꯏꯗꯤ ꯏꯁꯨꯁꯤꯒꯤ ꯃꯇꯥꯡꯗ ꯀꯟꯁꯦꯟꯁꯁ ꯑꯃ ꯂꯥꯛꯇ꯭ꯔꯤ ꯐꯥꯎꯕꯗꯤ ꯃꯁꯤ ꯋꯥꯐꯝꯁꯤ ꯑꯣꯏꯊꯣꯛꯇꯦ ꯍꯥꯏꯅ ꯂꯥꯎꯊꯣꯛꯑꯦ꯫ ꯄꯥꯔꯂꯥꯃꯦꯟꯠꯇ ꯀꯦꯇꯦꯒꯣꯔꯤꯀꯦꯂꯤ ꯑꯩꯈꯣꯏ ꯃꯁꯤ territorial integrity of the state of Manipur will not be disturbed at all. ꯃꯁꯤꯗ ꯑꯩꯈꯣꯏꯅ He was the only Prime Minister Manipur ꯄ꯭ꯔꯖꯥꯒꯤ ꯀꯦꯇꯦꯒꯣꯔꯤꯀꯦꯂꯤ ꯇꯧꯔꯤꯁꯦ꯫ ꯑꯗꯨ ꯑꯣꯏꯔꯒꯗꯤ ꯀꯔꯤꯒꯤꯅꯣ ꯁꯗꯟ ꯑꯩꯈꯣꯏꯒꯤ ꯄꯨꯛꯅꯤꯡꯁꯤꯗꯩꯁꯤꯗ ꯄ꯭ꯔꯣꯚꯣꯛ ꯇꯧꯕ ꯌꯥꯕ ꯋꯥ ꯃꯌꯥꯝ ꯑꯃ ꯍꯥꯏꯔꯦꯔꯒ, ꯑꯩꯈꯣꯏꯒꯤ ꯂꯩꯔꯤꯕ ꯅꯍꯥꯁꯤꯡꯁꯤꯗ, ꯑꯩꯈꯣꯏꯒꯤ ꯂꯩꯔꯤꯕ ꯃꯤꯁꯤꯡꯁꯤꯗ ꯏꯁꯨ ꯑꯁꯦ, ꯑꯩꯒꯤ so far my opinion is concerned, ꯁꯤ ꯄꯣꯂꯤꯇꯤꯀꯦꯜ, ꯁꯤ ꯀꯩꯅꯣꯁꯤꯒꯤ ꯑꯕꯚ ꯗ ꯄꯣꯂꯤꯇꯤꯀꯦꯜ ꯂꯥꯏꯟ ꯑꯣꯏꯕ ꯏꯁꯨꯅꯤ꯫ ꯑꯗꯨꯅ ꯑꯩꯈꯣꯏ ꯃꯁꯤ ꯇꯦꯀꯜ ꯇꯧꯕ, ꯃꯁꯤ ꯁꯣꯛꯄ ꯃꯇꯝꯗ ꯋꯤꯠ ꯑꯠꯃꯣꯁ ꯀꯁꯟ ꯇꯧꯒꯗꯕ ꯄꯣꯠ ꯑꯃꯅꯦ꯫ ꯑꯗꯨꯅ ꯑꯩꯈꯣꯏꯅ ꯄꯣꯂꯤꯇꯤꯁꯥꯏꯖ ꯇꯧꯔꯒ ꯍꯥꯏꯅꯤꯡꯕ ꯋꯥ ꯑꯃ ꯅꯠꯇ꯭ꯔꯒ ꯇꯧꯅꯤꯡꯕ ꯋꯥ ꯑꯃ ꯊꯣꯛꯑꯦ꯫ But the question still remains. ꯉꯁꯥꯏꯒꯤ ꯁꯦꯟꯇꯤꯃꯦꯟ ꯁꯣꯛꯀꯗꯧꯕ ꯄꯣꯠꯇꯨ ꯌꯥꯎꯁꯜꯂꯛꯄꯗꯨꯗꯅꯤ꯫ ꯍꯟꯗꯣꯛꯈꯤꯕꯕꯨꯗꯤ, ꯌꯦꯁ, ꯑꯣꯖꯥꯒꯤ ꯑꯩꯅ ꯍꯥꯏꯖꯅꯤꯡꯉꯤꯗꯤ ꯁꯤꯅꯤꯗ꯫ ꯍꯧꯖꯤꯛꯀꯤꯁꯤꯗ ꯁꯤꯖ ꯐꯥꯌꯔ ꯍꯥꯏꯕꯁꯦ, ꯗ NSCN-IM, ꯅꯥꯒꯥꯂꯦꯟꯗ ꯂꯩꯕ ꯂꯥꯜꯍꯧꯕ ꯑꯃꯒ ꯚꯥꯔꯠ ꯁꯔꯀꯥꯔꯒ ꯁꯤꯖ ꯐꯥꯌꯔ ꯁꯥꯏꯟ ꯇꯧꯅꯕꯗ ꯀꯣ, ꯑꯦꯛꯁꯇꯦꯟꯁꯟ ꯇꯧꯕꯗ, ꯅꯥꯒꯥꯂꯦꯟ ꯅꯠꯇꯕ ꯃꯅꯤꯄꯨꯔꯗ ꯁꯤꯖ ꯐꯥꯌꯔꯁꯦ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯔꯛꯏꯕꯒꯤ ꯑꯔꯊꯗꯤ NSCN-IMꯒꯤ ꯃꯥꯒꯤ ꯋꯥꯈꯜꯗꯤ, ꯍꯤꯗꯟ ꯑꯦꯖꯦꯟꯗꯥꯗꯤ ꯀꯔꯤꯅꯣ ꯍꯥꯏꯕꯨ, in the state of the Manipur, Nagaland, Arunachal ꯄ꯭ꯔꯗꯦꯁꯇ ꯂꯩꯔꯤꯕ ꯅꯥꯒꯥꯅ ꯇꯥꯕ ꯂꯝꯁꯤꯡ ꯑꯁꯦ ꯃꯁꯤ ꯀꯣꯚꯔ ꯇꯧꯔꯀꯥꯟꯗ, ꯃꯍꯥꯛꯅ ꯕꯥꯔꯒꯦꯟ ꯇꯧꯔꯛꯄ ꯃꯇꯝꯗ, ꯒ꯭ꯔꯦꯇꯔ ꯅꯥꯒꯥꯂꯦꯟꯒꯤ ꯕꯥꯔꯒꯦꯟ ꯑꯁꯦ ꯇꯧꯔꯛꯄ ꯃꯇꯝꯗ, ꯁꯣꯚꯔꯦꯟ ꯅꯥꯒꯥꯂꯦꯟ ꯊꯥꯗꯣꯛꯑ ꯃꯇꯨꯡꯗ ꯕꯥꯔꯒꯦꯟꯗ ꯌꯥꯎꯅꯅꯕꯅꯦꯕꯀꯣ꯫ ꯄ꯭ꯔꯤꯂꯨꯗꯅꯤ ꯍꯥꯏꯇꯥꯔꯦ꯫ ꯄ꯭ꯔꯤꯂꯨꯗꯅꯤ꯫ ꯍꯣꯏ꯫ ꯑꯗꯨꯒ ꯍꯥꯏꯔꯤꯕ ꯄꯣꯠꯁꯦ ꯇꯧꯔꯛꯏꯕꯁꯦ, ꯃꯗꯨꯗ ꯌꯥꯊꯣꯛꯏꯕ ꯁꯔꯀꯥꯔꯗꯨꯅꯀꯣ, NDAꯗꯣ, ꯃꯗꯨ, ꯃꯁꯤꯗꯤ ꯑꯩꯒꯤ ꯋꯥ ꯅꯠꯇꯦ, ꯄ꯭ꯔꯤꯊꯤꯕꯤꯗ ꯆꯠꯅꯕ ꯄꯣꯠꯅꯤ꯫ ꯁꯤꯖ ꯐꯥꯌꯔ ꯍꯥꯏꯗꯨꯗꯤ ꯂꯥꯟ ꯁꯣꯛꯅꯔꯤꯕ ꯑꯅꯤꯗꯨꯒꯤ ꯖꯒꯥꯗꯨꯗ ꯇꯧꯗꯧꯕꯅꯦꯕꯀꯣ꯫ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕꯁꯦ, ꯃꯁꯤꯅ ꯁꯣꯛꯍꯜꯂꯣꯏ ꯍꯥꯏꯔꯒ ꯀꯨꯞꯁꯤꯜꯂꯒ ꯊꯝꯕ꯫ ꯍꯧꯖꯤꯛꯁꯨ ꯑꯦꯀꯣꯔꯗ ꯁꯥꯏꯟ ꯇꯧꯔꯦ ꯍꯥꯏꯒ, ꯑꯩꯈꯣꯏꯅ ꯄ꯭ꯔꯚꯣꯛ ꯇꯧꯕꯒꯤ ꯅꯠꯇꯦ, ꯃꯁꯤꯗꯤ ꯏꯃꯣꯁꯅꯦꯜ ꯑꯣꯏꯕꯒꯤ ꯋꯥ ꯅꯠꯇꯦ꯫ ꯃꯍꯥꯛꯅ without territorial limit, extension of the ceasefire without territorial limit꯫ ꯁꯤꯅ ꯑꯩꯉꯣꯟꯗ ꯐꯥꯎꯍꯜꯂꯤꯕ ꯋꯥꯗꯤ, ꯅꯥꯒꯥ ꯇꯥꯕ ꯂꯝ ꯃꯈꯩ ꯄꯨꯟꯁꯤꯜꯂꯒꯦ ꯍꯥꯏꯕꯗꯨꯗ ꯀꯨꯞꯁꯜꯂꯛꯑꯗꯤ, ꯀꯨꯞꯄꯗꯤ ꯂꯧꯔꯒꯦ ꯍꯥꯏꯕꯅꯦꯕꯀꯣ꯫ ꯀꯨꯞꯄꯤꯁꯦ ꯆꯨꯝꯅ ꯉꯥ ꯐꯥꯕꯗ ꯂꯥꯡ ꯂꯪꯕꯗ ꯂꯥꯡꯗꯨꯅ ꯀꯨꯞꯄꯤꯁꯤ, ꯉꯥꯗꯨ ꯂꯩꯕ ꯃꯇꯝꯗ ꯀꯨꯞꯁꯜꯂꯛꯄꯅꯦꯕ, ꯑꯦꯛꯁꯇꯦꯟꯁꯟ꯫ ꯁꯤꯅ ꯑꯩꯈꯣꯏꯒꯤ ꯄꯨꯝꯅꯃꯛꯇ ꯊꯣꯛꯈ꯭ꯔꯤꯕꯁꯦ ꯃꯁꯤꯅꯅꯦꯕ꯫ ꯑꯗꯨꯒ ꯍꯧꯖꯤꯛꯁꯨ ꯑꯃꯨꯛ ꯈꯥꯂꯤꯗ ꯌꯥꯅꯔꯦ ꯀꯣ꯫ ꯐ꯭ꯔꯦꯝꯋꯥꯔꯛꯇ ꯌꯥꯅꯔꯦ꯫ ꯍꯣꯝ ꯃꯤꯅꯤꯁꯇꯔꯗꯨꯒꯤ ꯍꯣꯝ ꯁꯦꯀ꯭ꯔꯦꯇꯔꯤꯅꯁꯨ ꯁꯥꯏꯟ ꯇꯧꯗꯦ꯫ ꯑꯗꯨꯗꯒꯤ ꯌꯥꯝꯅ ꯊꯥꯖꯕ ꯌꯥꯗꯕ ꯄꯥꯎꯗꯅ ꯍꯣꯝ ꯃꯤꯅꯤꯁꯇꯔꯅ RN ꯔꯕꯤꯅꯒ NSCNꯒ ꯉꯥꯡꯅꯔꯤꯁꯦ ꯀꯔꯤꯅꯣ ꯍꯥꯏꯕꯁꯤ ꯐꯥꯎꯗ ꯗꯥꯛꯇ ꯂꯩꯔꯦꯕ꯫ ꯚꯥꯔꯠꯀꯤ ꯄꯥꯔꯂꯤꯌꯥꯃꯦꯟꯠꯅ ꯀꯣꯟꯁꯇꯤꯇ꯭ꯌꯨꯁꯟ ꯑꯦꯃꯦꯟ ꯇꯧꯔꯕꯁꯨ, ꯅꯥꯒꯥꯒꯤ ꯑꯁꯤꯒꯨꯝꯂꯕ ꯌꯥꯅꯕ ꯄꯤꯁ ꯑꯦꯀꯣꯔꯗ ꯇꯧꯔꯁꯨ, ꯀꯣꯟꯁꯇꯤꯇ꯭ꯌꯨꯁꯟ ꯑꯦꯃꯦꯟ ꯇꯧꯒꯅꯤ, ꯄꯥꯔꯂꯤꯌꯥꯃꯦꯟꯠꯇ ꯂꯥꯛꯀꯅꯤ, ꯑꯗꯨꯒ ꯃꯥꯒꯤ ꯀꯦꯕꯤꯅꯦꯠ ꯃꯤꯅꯤꯁꯇꯔꯗꯣ ꯈꯟꯅꯅꯤ꯫ ꯑꯗꯨꯅ ꯑꯩꯃꯛꯅꯗꯤ ꯆꯤꯟꯅ ꯄꯟꯅꯤꯡꯗ꯭ꯔꯦ, ꯑꯇꯩꯅ ꯌꯥꯝꯅ ꯗꯤꯛꯇꯦꯇꯣꯔꯤꯌꯦꯜ ꯑꯣꯏ ꯍꯥꯏꯕꯁꯦ ꯑꯩꯅ ꯍꯥꯏꯕ ꯅꯠꯇꯦ꯫ The motive, the style of the functioning꯫ ꯑꯗꯨꯒ ꯀꯔꯤꯝꯇ ꯈꯪꯍꯟꯗꯅ, ꯑꯗꯨꯒ ꯃꯇꯝ ꯄꯨꯝꯅꯃꯛꯇꯁꯨ ꯊꯥ ꯈꯨꯗꯤꯡꯒꯤ ꯔꯦꯗꯤꯑꯣꯗ ꯃꯟ ꯀꯤ ꯕꯥꯠ ꯍꯥꯏꯕꯁꯦ, ꯏꯟ ꯑꯦ ꯗꯦꯃꯣꯀ꯭ꯔꯦꯇꯤꯛ ꯀꯟꯇ꯭ꯔꯤ, ꯃꯤ ꯑꯃꯒꯤ ꯋꯥꯈꯜꯅ ꯃꯟ ꯀꯤ ꯕꯥꯠꯅ ꯂꯩꯄꯥꯛ ꯑꯗꯨꯗ ꯁꯥꯁꯣꯟ ꯇꯧꯗꯦꯕ꯫ ꯀꯦꯕꯤꯅꯦꯠ ꯗꯤꯁꯤꯖꯟ, ꯄꯥꯔꯂꯤꯌꯥꯃꯦꯟꯠꯀꯤ ꯔꯨꯜ, ꯑꯗꯨꯒꯨꯝꯕ ꯂꯣꯅ ꯔꯨꯜ ꯇꯧꯕ, ꯔꯨꯜ ꯑꯣꯐ the ꯂꯣ ꯂꯩꯒꯗꯕꯅꯤ꯫ ꯌꯥꯝ ꯐꯖꯕ ꯋꯥꯐꯝꯅꯤ꯫ ꯋꯥꯈꯜꯁꯦ ꯑꯁꯤꯗꯅꯤ ꯃꯤ ꯄꯥꯏꯔꯤꯁꯦ꯫ ꯌꯥꯝ ꯐꯖꯕ ꯋꯥꯐꯝꯅꯤ꯫ ꯑꯣꯖꯥ ꯃꯪꯒꯤꯅ ꯇꯣꯏꯅꯗꯤ ꯄꯟꯕꯤꯔꯤꯁꯤ ꯃꯟ ꯀꯤ ꯕꯥꯠ ꯍꯥꯏꯕꯁꯦ꯫ ꯉꯁꯥꯏ ꯃꯟ ꯀꯤ ꯕꯥꯠꯁꯤꯅ ꯃꯟꯁꯦ ꯀꯅꯥꯒꯤ ꯃꯟꯅꯣ ꯍꯥꯏꯕ ꯃꯇꯝꯗ ꯃꯣꯗꯤꯒꯤ ꯃꯟ ꯈꯛꯇꯅꯤ ꯍꯥꯏꯕ ꯋꯥꯐꯝꯁꯤꯅ ꯊꯝꯕꯤꯔꯤꯁꯦ꯫ ꯕꯠ ꯌꯦꯁ, ꯂꯣꯏꯁꯤꯜꯂꯛꯄꯁꯤꯗ ꯌꯦꯁ, ꯑꯁꯤꯒꯤ ꯄꯣꯠꯁꯤꯗ ꯑꯩꯈꯣꯏ ꯌꯦꯁ, ꯀꯔꯤ ꯑꯣꯏꯔꯛꯀꯗꯒꯦ ꯍꯥꯏꯕꯗꯤ yes, we still have 18 monthsꯀꯤ ꯃꯅꯨꯡꯗ ꯐ꯭ꯔꯦꯝꯋꯥꯔꯛꯁꯤ ꯔꯤꯌꯦꯂꯥꯏꯖꯦꯁꯟ ꯇꯧꯊꯣꯛꯀꯅꯤ ꯍꯥꯏꯕꯅꯤꯅ ꯑꯩꯈꯣꯏꯗ ꯈꯨꯠꯇ ꯑꯩꯈꯣꯏ ꯆꯍꯤ 1 ꯃꯈꯥꯏꯔꯣꯝꯗꯤ ꯂꯩꯔꯤ꯫ ꯀꯩꯗꯧꯔꯛꯄ ꯌꯥꯒꯦ, ꯀꯩ ꯑꯣꯏꯔꯛꯄ ꯌꯥꯒꯦ ꯍꯥꯏꯕꯗꯨꯗꯤ ꯑꯩꯈꯣꯏ ꯌꯦꯡꯕ ꯇꯥꯔꯤ꯫ ꯇꯧꯕꯇꯕꯨ ꯑꯩꯈꯣꯏ ꯃꯤꯀꯨꯞ ꯅꯥꯍꯨꯝ ꯁꯤꯡꯅ ꯂꯩꯇꯕꯗꯤ ꯌꯥꯗꯦ ꯍꯥꯏꯕ ꯋꯥꯐꯝꯁꯤꯅꯤ ꯑꯦꯕ꯭ꯔꯤꯕꯗꯤ ꯑꯩꯈꯣꯏꯅ ꯈꯜꯂꯤꯁꯦ, ꯐꯥꯎꯔꯤꯕꯁꯦ꯫ ꯑꯗꯣ ꯌꯦꯁ, ꯑꯔꯣꯏꯕꯗ ꯑꯩꯈꯣꯏ ꯂꯥꯁꯇ ꯑꯩꯈꯣꯏꯅ ꯉꯁꯤ ꯑꯩꯈꯣꯏꯅ ꯍꯪꯖꯅꯤꯡꯉꯤꯁꯤ, ꯑꯩꯈꯣꯏ ꯅꯩꯅꯖꯅꯤꯡꯉꯤꯁꯦ ꯍꯥꯏꯇꯥꯔꯦ, ILPꯒꯤ ꯏꯍꯧꯁꯤꯗꯩꯁꯤꯗ ꯌꯦꯁ, ꯁꯥꯄꯝ ꯔꯣꯕꯤꯟꯍꯨꯗ ꯍꯥꯠꯄꯗ ꯆꯦꯟꯅꯕ ꯀꯣꯟꯁꯇꯦꯕꯜꯅꯤ, ꯑꯟꯐꯣꯔꯆꯨꯅꯦꯠꯂꯤ ꯀꯣꯟꯁꯇꯦꯕꯜ ꯇꯔꯨꯛꯁꯤ ꯁꯁꯄꯦꯟ ꯇꯧꯈ꯭ꯔꯦ, which is ꯈꯔꯕꯨꯗꯤ ꯁꯥꯐꯔꯦ꯫ ꯇꯧꯕꯇꯕꯨ ꯑꯩꯈꯣꯏꯅ ꯍꯧꯖꯤꯛ ꯃꯌꯥꯝꯅ ꯍꯪꯉꯛꯏꯁꯤ, ꯃꯈꯣꯏꯁꯤꯡꯗꯨꯅ ꯀꯥꯞꯄ ꯋꯥꯅꯤ, ꯑꯣꯔꯗꯔꯗꯤ ꯃꯊꯛꯇ ꯂꯩꯕ ꯑꯃꯅ ꯄꯤꯔꯝꯃꯣꯏꯗ꯭ꯔꯥ? ꯃꯈꯣꯏꯗꯤ ꯁꯁꯄꯦꯟ ꯇꯧꯕ ꯌꯥꯎꯗ꯭ꯔꯤꯁꯤ ꯀꯔꯤꯒꯤꯅꯣ ꯍꯥꯏꯕ ꯋꯥꯍꯪ ꯑꯆꯧꯕ ꯑꯃ ꯍꯪꯉꯤ꯫ ꯑꯣꯖꯥ ꯇꯤꯀꯦꯟ ꯍꯥꯟꯅ ꯍꯥꯏꯕꯤꯌꯨ, ꯀꯔꯤ ꯍꯥꯏꯕꯤꯅꯤꯡꯉꯤ ꯃꯇꯥꯡꯗ? ꯑꯗꯨ ꯈꯨꯝꯖꯗ꯭ꯔꯤꯉꯩꯗ ꯑꯩ ꯀꯩꯅꯣꯝꯇ ꯁꯦꯡꯗꯣꯛꯆꯍꯧꯒꯦ꯫ ꯑꯩꯈꯣꯏ ꯑꯦꯅꯤ ꯗꯤꯁꯀꯁꯟꯗ ꯑꯦꯅꯥꯂꯥꯏꯁꯤꯁ ꯇꯧꯕ ꯀꯥꯟꯗ ꯔꯤꯌꯦꯂꯤꯇꯤꯗ ꯕꯦꯁ ꯇꯧꯕ ꯃꯁꯤ ꯇꯉꯥꯏ ꯐꯗꯦ꯫ ꯍꯣꯏ꯫ ꯉꯁꯥꯏꯒꯤ ꯑꯩꯈꯣꯏꯒꯤ ꯃꯔꯨꯞ ꯃꯪꯒꯤ ꯁꯥꯍꯦꯕꯅ ꯍꯥꯏꯈꯤꯕꯗꯨꯗꯩꯗꯨꯗ ꯍꯦꯛꯇ ꯁꯨꯃꯥꯏꯅ ꯂꯥꯡꯅ ꯀꯨꯞꯁꯤꯜꯂꯒ ꯍꯦꯛꯇ ꯐꯥꯖꯤꯟꯈ꯭ꯔꯦ ꯍꯥꯏꯕꯗꯨ, ꯃꯗꯨ ꯈꯤꯇꯪ ꯍꯦꯟꯅ ꯍꯥꯏꯃꯜꯂꯦꯅ ꯈꯜꯂꯤ꯫ ꯑꯣꯀꯦ꯫ ꯃꯔꯝꯗꯤ ꯀꯔꯤꯒꯤꯅꯣ ꯍꯥꯏꯕꯨ, ꯑꯩꯈꯣꯏ ceasefire without territory limits ꯍꯥꯏꯕꯁꯦ ꯍꯧꯖꯤꯛꯁꯨ ꯁꯦꯡꯅ ꯁ꯭ꯇꯨꯗꯤꯑꯣꯗ ꯍꯦꯛꯇ ꯍꯥꯏꯅꯁꯦꯕ꯫ ꯍꯣꯏ꯫ ꯃꯅꯤꯄꯨꯔꯒꯤ ꯂꯝ ꯅꯠꯇ꯭ꯔꯒ ꯑꯁꯥꯝꯒꯤ ꯂꯝ ꯅꯠꯇ꯭ꯔꯒ some portion in the Arunachal Pradesh, ꯑꯩꯈꯣꯏ NSCN-IMꯒꯤ ꯃꯣꯏꯒꯤ ꯍꯧꯔꯤꯕ ꯂꯥꯜꯍꯧꯁꯤꯒꯤ ꯃꯅꯨꯡꯗ ꯑꯩꯈꯣꯏ ꯚꯤꯛꯇꯤꯝ ꯑꯣꯏꯈꯤꯗꯕ꯭ꯔꯥ? ꯆꯠꯂꯤꯕ ꯒꯥꯔꯤꯁꯤꯡꯁꯤꯗ ꯑꯗꯨꯒꯤꯗꯃꯛꯇ ꯑꯋꯥꯕ ꯆꯩꯅꯥ ꯐꯥꯎꯈꯤꯗꯕ꯭ꯔꯥ? ꯑꯩꯈꯣꯏ ꯃꯤꯆꯝ ꯄ꯭ꯔꯖꯥꯗ ꯐꯥꯎꯈꯤꯗꯕ꯭ꯔꯥ? ꯇꯦꯛꯁ ꯀꯂꯦꯛꯁꯟ ꯇꯧꯈꯤꯗꯕ꯭ꯔꯥ? ꯏꯜꯂꯤꯒꯦꯂꯤ ꯑꯦꯛꯁꯇꯣꯔꯁꯟ ꯇꯧꯈꯤꯗꯕ꯭ꯔꯥ? ꯇꯣꯔꯆꯔ ꯇꯧꯈꯤꯗꯕ꯭ꯔꯥ? ꯀꯤꯗꯅꯦꯞ ꯇꯧꯈꯤꯗꯕ꯭ꯔꯥ? ꯔꯦꯟꯁꯝ ꯇꯥꯟꯈꯤꯗꯕ꯭ꯔꯥ? ꯑꯩꯈꯣꯏꯁꯦ ꯂꯥꯏꯛ ꯑꯦꯅꯤꯊꯤꯡ ꯋꯥꯗꯅ ꯂꯩꯈ꯭ꯔꯕꯅꯦꯕ꯫ ꯃꯗꯨꯒꯨꯝꯕ ꯑꯋꯥꯕꯗꯨꯗꯒꯤ ꯀꯣꯛꯅꯅꯕ ꯁꯤꯖꯐꯥꯌꯔ ꯑꯦꯛꯁꯇꯦꯟꯁꯟ ꯇꯧꯔꯦ ꯍꯥꯏꯕꯗꯨꯗ ꯑꯩꯈꯣꯏꯁꯤ ꯀꯔꯤꯝꯇ ꯂꯩꯇꯕ, ꯑꯣꯟꯂꯤ ꯑꯩꯈꯣꯏꯒꯤ ꯂꯝꯁꯤꯒ ꯐꯪꯕ ꯌꯥꯅꯕꯒꯤꯗꯃꯛꯇ, ꯄꯤꯊꯣꯛꯈꯤꯕ ꯌꯥꯅꯕꯒꯤꯗꯃꯛꯇ NDAꯅ ꯁꯤꯖꯐꯥꯌꯔ ꯋꯤꯗꯥꯎꯠ ꯇꯦꯔꯤꯇꯣꯔꯤꯌꯦꯜ ꯂꯤꯃꯤꯠꯁ ꯍꯥꯏꯖꯤꯜꯂꯒ ꯃꯅꯤꯄꯨꯔꯒꯤ ꯇꯦꯔꯤꯇꯣꯔꯤꯌꯦꯜ ꯁꯤꯡꯅꯔꯦ ꯍꯥꯏꯁꯤ, it is too much, ꯃꯁꯤꯗꯤ ꯍꯥꯏꯖꯤꯜꯂꯣꯏꯗꯧꯅꯦ꯫ ꯃꯁꯤꯗꯤ ꯃꯔꯝꯗꯤ we have been victims for last several decades. ꯃꯇꯝꯁꯦ ꯂꯣꯏꯁꯤꯜꯂꯛꯄꯅꯤꯅ, ꯄꯣꯏꯟ ꯑꯝꯇ ꯍꯥꯏꯖꯒꯦ꯫ ꯁꯤꯗ ꯄꯣꯏꯟ ꯑꯃꯈꯛꯇꯪ ꯍꯥꯏꯗ ꯌꯥꯗꯕꯗꯤ ꯀꯔꯤ ꯑꯣꯏꯗꯕ? ꯂꯤꯒꯦꯜ ꯄꯣꯏꯟ ꯑꯃꯈꯛꯇꯅꯤ꯫ ꯚꯥꯔꯠꯀꯤ ꯄ꯭ꯔꯥꯏꯝ ꯃꯤꯅꯤꯁꯇꯔ, ꯒꯣꯔꯃꯦꯟ, ꯍꯣꯝ ꯃꯤꯅꯤꯁꯇꯔꯒ ꯀꯔꯤꯒ ꯁꯔꯀꯥꯔꯅ extension of ceasefire without territorial limit ꯀꯣ꯫ ꯀꯅꯥꯒꯨꯝꯕ ꯂꯥꯜꯍꯧꯕ ꯂꯩꯔꯗꯤ ꯃꯥꯅ ꯑꯥꯏꯟꯅ ꯌꯥꯗꯕ, ꯂꯣꯅ ꯏꯂꯤꯒꯦꯜ ꯑꯣꯏꯅ ꯂꯩꯔꯝꯕ ꯌꯥꯏꯀꯣ꯫ ꯑꯗꯨꯅ ꯑꯩꯈꯣꯏ ꯍꯥꯏꯔꯤꯕ ꯄꯣꯠ ꯑꯁꯤꯗꯤ ꯑꯩꯈꯣꯏꯒꯤ ꯍꯧꯖꯤꯛꯀꯤ ꯂꯩꯔꯤꯕ ꯑꯩꯈꯣꯏꯒꯤ ꯂꯝ ꯑꯁꯤꯗ ꯑꯩꯈꯣꯏꯒꯤ ꯑꯦꯒꯦꯟꯁꯇ, ꯁ꯭ꯇꯦꯠꯀꯤ ꯏꯟꯇꯔꯦꯁꯀꯤ ꯑꯦꯒꯦꯟꯁꯇ ꯇꯧꯕꯅꯦ ꯁꯤ꯫ ꯑꯣꯀꯦ, ꯌꯦꯁ, ꯕꯠ ꯌꯦꯁ, ꯍꯥꯏꯔꯤꯕ ꯍꯤꯔꯝꯁꯤꯒꯤ ꯃꯇꯥꯡꯗ ꯀꯔꯤ ꯃꯣꯠꯅꯣ, ꯀꯔꯤ ꯈꯟꯕꯤꯕꯅꯣ ꯍꯥꯏꯕꯗꯨꯗꯤ ꯑꯩꯈꯣꯏ ꯌꯦꯡꯕꯤꯔꯤꯕ ꯄꯨꯝꯅꯃꯛꯅꯒꯤ ꯋꯥꯈꯜꯅ ꯀꯔꯤ ꯀꯩꯅꯣ ꯍꯥꯏꯕꯗꯨ ꯃꯥꯏꯅ ꯗꯤꯁꯥꯏꯠ ꯇꯧꯔꯦ ꯂꯧꯖꯩ꯫ ꯕꯠ ꯌꯦꯁ, ꯂꯣꯏꯁꯤꯜꯂꯛꯄꯗ ꯑꯩꯈꯣꯏ ꯇꯦꯟꯇꯛꯅ ꯅꯪ ꯊꯝꯕꯤꯌꯨ꯫ ꯉꯁꯥꯏꯒꯤ, ꯌꯦꯁ, ꯁꯁꯄꯦꯟꯁꯟ ꯇꯧꯕꯁꯤꯗ ꯀꯟꯁꯇꯦꯕꯜꯗꯤ ꯇꯧꯔꯒ ꯃꯊꯛꯇ ꯑꯣꯔꯗꯔ ꯄꯤꯔꯤꯕ ꯃꯤꯁꯤꯡꯁꯤ ꯌꯥꯎꯗꯕꯁꯤꯗ ꯑꯣꯖꯥꯒꯤ ꯀꯔꯤ ꯔꯤꯌꯦꯛꯁꯟ ꯂꯩꯒꯅꯤ? ꯃꯁꯤꯗꯤ ꯑꯆꯧꯕꯅ ꯁꯣꯏꯔꯒꯅ ꯚꯨꯜ ꯍꯥꯏꯕ, ꯃꯆꯥꯅ ꯁꯣꯏꯔꯒꯅ ꯁꯖꯥꯏ ꯍꯥꯏꯕꯗꯨꯒꯤ ꯌꯥꯝ ꯂꯥꯏꯕ ꯑꯩꯈꯣꯏꯒꯤ ꯃꯩꯇꯩ ꯋꯥꯍꯩ ꯑꯗꯨꯒꯗ ꯇꯥꯔꯦ꯫ ꯑꯗ ꯇꯥꯔꯦ, ꯍꯣꯏ꯫ ꯃꯔꯝꯗꯤ ꯀꯟꯁꯇꯦꯕꯜꯗꯨꯅ ꯃꯥꯅ ꯍꯦꯛꯇ ꯇꯧꯒꯦꯅ ꯇꯧꯔꯝꯗꯕ ꯌꯥꯏ꯫ ꯃꯔꯝꯗꯤ ꯃꯁꯤ ꯃꯁꯥꯒꯤ ꯆꯠꯅꯕꯤꯅꯤ꯫ ꯃꯣꯏꯗ ꯀꯃꯥꯟ ꯇꯧꯗ꯭ꯔꯒꯗꯤ, ꯀꯃꯥꯟ ꯍꯥꯏꯕ ꯄꯣꯠꯇꯨ ꯌꯥꯎꯗ꯭ꯔꯒꯗꯤ ꯌꯨꯅꯤꯐꯣꯔꯝꯗ ꯂꯩꯕ ꯀꯥꯡꯕꯨꯁꯤꯡꯁꯤ ꯇꯧꯅꯗꯦ꯫ ꯇꯧꯅꯗꯦ, ꯍꯣꯏ꯫ ꯑꯗꯨ ꯃꯣꯏꯗꯨꯐꯥꯎ ꯌꯧꯅ ꯇꯧꯐꯝ ꯊꯣꯛꯏ꯫ ꯑꯗꯨꯕꯨ ꯀꯔꯤ ꯂꯩꯕꯒꯤ ꯇꯧꯗ꯭ꯔꯤꯅꯣ? ꯃꯆꯥꯁꯤꯡꯗꯨꯗ ꯇꯥꯏꯁꯤꯟꯅꯔꯒ ꯑꯇꯩꯗꯨꯅ ꯑꯦꯁꯀꯦꯞ ꯇꯧꯕ ꯍꯣꯠꯅꯔꯤꯕꯁꯦ, ꯃꯁꯤ ꯑꯩꯒꯤ ꯑꯆꯧꯕ ꯋꯥꯍꯪ ꯑꯃꯗꯤ ꯑꯣꯏꯔꯤ ꯍꯥꯏꯇꯥꯔꯦ꯫ ꯑꯆꯧꯕ ꯋꯥꯍꯪ ꯑꯃ ꯑꯣꯏꯔꯤ꯫ ꯃꯁꯤ ꯆꯨꯝꯗꯕꯅꯤ ꯍꯥꯏꯅ ꯑꯩꯗꯤ ꯇꯁꯦꯡꯅ ꯐꯥꯎꯏ꯫ ꯌꯥꯝ ꯐꯖꯔꯦ꯫ ꯑꯣꯖꯥꯒꯤꯁꯨ ꯇꯦꯟꯇꯛꯅ꯫ ꯑꯩ ꯄꯥꯔꯁꯣꯅꯦꯜ ꯑꯣꯄꯤꯅꯤꯌꯟꯗꯗꯤ ꯑꯩ ꯆꯍꯤ 25 ꯏꯌꯥꯔꯁꯦ ꯁꯥꯇ꯭ꯔꯒꯤ ꯂꯤꯗꯔ ꯑꯣꯏꯅ ꯑꯟꯗꯣꯂꯣꯟ ꯇꯧꯔꯛꯏ꯫ ꯀꯔꯤꯒꯨꯝꯕ ꯑꯗꯨꯒꯨꯝꯕ ꯑꯟꯗꯣꯂꯣꯟ ꯑꯃ, ꯔꯦꯂꯤ ꯑꯃ ꯂꯥꯛꯄ ꯇꯥꯔꯕꯗꯤ, ꯑꯦꯔꯤꯌꯥꯗꯨꯕꯨ ꯄꯨꯕ ꯃꯦꯖꯤꯁꯇ꯭ꯔꯦꯠ ꯑꯃ ꯂꯩꯒꯅꯤ꯫ ꯍꯥꯏꯔꯤꯕ ꯐꯣꯔꯁꯇꯨꯕꯨ ꯇꯧꯕ ꯀꯃꯥꯟ ꯑꯃ ꯂꯩꯒꯅꯤ꯫ ꯑꯗꯨꯗꯒꯤ ꯍꯥꯏꯔꯤꯕ ꯃꯌꯥꯝꯁꯤ ꯇꯧꯔꯀꯥꯟꯗ ꯏꯍꯥꯟ ꯍꯥꯟꯕꯗ ꯋꯥꯔꯅꯤꯡ ꯇꯧꯒꯅꯤ, ꯂꯥꯊꯤ ꯆꯥꯔꯖ ꯇꯧꯒꯅꯤ, ꯃꯣꯛ ꯕꯣꯝ ꯀꯥꯞꯄꯁꯨ ꯃꯈꯥꯗ ꯀꯥꯞꯀꯅꯤ, ꯃꯊꯛꯇ ꯀꯥꯞꯀꯅꯤ, ꯃꯤꯠꯇ ꯊꯨꯞꯍꯟꯒꯅꯤ꯫ ꯍꯥꯏꯔꯤꯕ ꯄꯣꯠ ꯑꯁꯤꯗ ꯑꯩꯈꯣꯏ ꯀꯟꯁꯇꯦꯕꯜꯁꯤꯡꯗꯨꯗꯤ ꯃꯤꯒꯤ ꯑꯣꯔꯗꯔꯗꯨꯒꯤ ꯃꯇꯨꯡ ꯏꯟꯅ ꯑꯩꯈꯣꯏꯒꯤ ꯇꯤꯌꯥꯔ ꯒ꯭ꯌꯥꯁꯇꯣ ꯀꯥꯞꯄꯣ, ꯐꯥꯌꯔ ꯇꯧꯔꯣ ꯍꯥꯏꯕꯗꯀꯣ, ꯃꯥꯗꯤ ꯀꯥꯞꯆꯕꯅꯦꯕ꯫ ꯁꯣꯏꯔꯝꯕ ꯌꯥꯏꯀꯣ, ꯃꯥꯕꯨ ꯀꯟꯈꯠꯄꯒꯤ ꯅꯠꯇꯦ꯫ ꯑꯗꯨꯅ ꯀꯟꯁꯇꯦꯕꯜ ꯉꯥꯛꯇ ꯀꯥꯞꯄꯤꯕ, ꯅꯣꯡꯃꯩ ꯄꯥꯏꯕ, ꯃꯈꯥꯗ ꯂꯩꯕ ꯄꯨꯝꯅꯃꯛꯇ ꯇꯧꯕꯁꯦ, ꯃꯁꯤꯗꯤ ꯇꯧꯐꯝ ꯊꯣꯛꯇꯦ꯫ ꯖꯨꯗꯤꯁꯤꯌꯦꯜ ꯏꯟꯀ꯭ꯋꯥꯔꯤ ꯇꯧꯔꯒ ꯀꯣ, ꯀꯅꯥꯅꯣ ꯃꯦꯖꯤꯁꯇ꯭ꯔꯦꯠ ꯇꯥꯔꯤꯕ, ꯃꯗꯨꯒꯤ ꯀꯃꯥꯟ ꯇꯧꯔꯤꯕ ꯀꯅꯥꯅꯣ ꯍꯥꯏꯕꯗꯣ ꯃꯇꯨꯡ ꯃꯅꯥꯎ ꯊꯣꯛꯇꯅꯕ ꯑꯩꯈꯣꯏ ꯃꯆꯥꯗ ꯇꯥꯏꯅꯕꯒꯤ ꯃꯍꯨꯠꯇ ꯖꯁꯇꯤꯁ ꯑꯗꯣ ꯖꯨꯗꯤꯁꯤꯌꯦꯜ ꯏꯟꯀ꯭ꯋꯥꯔꯤ ꯑꯃꯁꯨ ꯇꯧꯔꯤꯀꯣ꯫ ꯑꯗꯨꯒ ꯃꯗꯨ ꯖꯨꯗꯤꯁꯤꯌꯦꯜ ꯏꯟꯀ꯭ꯋꯥꯔꯤꯗ ꯃꯔꯥꯜ ꯂꯩꯕ ꯄꯨꯝꯅꯃꯛꯇꯣ, ꯃꯔꯤ ꯂꯩꯅꯕ ꯄꯨꯝꯅꯃꯛꯇꯣ ꯃꯇꯨꯡ ꯃꯅꯥꯎ ꯗꯦꯃꯣꯀ꯭ꯔꯦꯇꯤꯛ ꯃꯨꯚꯃꯦꯟ ꯑꯃ ꯂꯥꯛꯄꯗ ꯁꯔꯀꯥꯔꯒꯤ ꯁꯤꯐꯥꯏꯁꯤꯡꯅ, ꯁꯤꯐꯥꯏꯁꯤꯡꯗꯨꯕꯨ ꯄꯨꯝꯅꯃꯛꯄꯨ, ꯁꯤꯐꯥꯏ ꯄꯨꯝꯅꯃꯛꯄꯨ ꯅꯠꯇꯦ, ꯄꯨꯂꯤꯁ ꯄꯨꯝꯅꯃꯛꯀꯤ ꯏꯖꯠ ꯑꯗꯣ ꯀꯟꯅꯅꯕꯒꯤꯗꯃꯛꯇ ꯑꯩꯈꯣꯏ ꯃꯔꯤ ꯂꯩꯅꯕꯁꯤꯡꯗꯣ ꯂꯦꯁꯟ ꯑꯃ ꯃꯇꯨꯡꯗ ꯇꯝꯍꯧꯅꯕꯒꯤꯗꯃꯛꯇ ꯃꯗꯣ ꯁꯁꯄꯦꯟ ꯇꯧꯐꯝ ꯊꯣꯛꯏ꯫ ꯑꯗꯨꯒ ꯑꯄꯤꯛꯄ ꯉꯥꯛꯇꯗ ꯇꯥꯏꯅꯐꯝ ꯊꯣꯛꯇꯦ ꯍꯥꯏꯕꯁꯦ ꯏꯟ ꯃꯥꯏ ꯄꯥꯔꯁꯣꯅꯦꯜ ꯑꯦꯛꯁꯄꯤꯔꯤꯌꯦꯟꯁꯇ ꯃꯁꯤ ꯑꯩꯅ ꯑꯁꯨꯝꯅ ꯊꯝꯖꯒꯦ꯫ ꯊꯣꯛꯈꯤꯕ ꯊꯧꯗꯣꯛꯇꯨꯗ ꯑꯩꯈꯣꯏꯒꯤ ꯆꯦꯟꯅꯔꯤꯕ ꯑꯆꯧꯕ ꯃꯆꯥ ꯃꯦꯖꯤꯁꯇ꯭ꯔꯦꯠ ꯂꯣꯏꯅꯃꯛꯇ ꯃꯌꯥꯝ ꯈꯪꯅ ꯀꯩꯒꯨꯝꯕ ꯋꯥꯍꯩ ꯑꯃꯇꯪꯗꯤ ꯍꯥꯏꯌꯨ, ꯃꯗꯨꯅ ꯑꯩꯈꯣꯏ ꯄꯨꯛꯅꯤꯡ ꯏꯪꯊꯒꯦ ꯍꯥꯏꯕꯅꯤ ꯑꯣꯖꯥꯅ ꯊꯝꯕꯤꯔꯤꯁꯦ꯫ ꯃꯗꯨꯃꯛꯅꯤ ꯑꯩꯈꯣꯏ ꯃꯌꯥꯝꯅ ꯄꯥꯝꯃꯤꯁꯤꯁꯨ꯫ ꯀꯟꯁꯇꯦꯕꯜ ꯉꯥꯛꯇ ꯇꯥꯏꯅꯕꯒꯤ ꯃꯍꯨꯠꯇ ꯃꯦꯖꯤꯁꯇ꯭ꯔꯦꯠ ꯐꯥꯎ ꯌꯥꯎꯅ ꯃꯈꯣꯏꯗꯣ, "ꯑꯦ, ꯅꯪꯒꯤ ꯁꯨꯃꯥꯏꯅ ꯂꯩꯈꯤꯀꯣ, ꯃꯗꯨ ꯇꯧꯕ", ꯍꯥꯏꯕꯗꯤ ꯃꯥꯒꯤ ꯁꯥꯔꯚꯤꯁ ꯕꯨꯛꯇ ꯆꯟꯈꯤꯕ ꯑꯗꯨꯒ ꯑꯃꯇꯪꯒ ꯋꯥꯠꯍꯧꯕ, ꯉꯁꯤꯒꯤ ꯅꯨꯃꯤꯠ ꯑꯁꯤꯗ ꯈ꯭ꯋꯥꯏꯗꯒꯤ ꯅꯨꯡꯉꯥꯏꯕꯅ ꯁꯥꯄꯝ ꯔꯣꯕꯤꯟ ꯍꯨꯗ ꯁꯤꯈꯤꯕꯒꯤ ꯊꯥ ꯑꯃ ꯐꯥꯕ ꯅꯨꯃꯤꯠ ꯑꯁꯤꯗ ꯑꯩꯈꯣꯏꯒꯤ ꯁꯛꯇꯝ ꯀꯟꯅꯅꯕꯒꯤꯗꯃꯛꯇ ꯃꯅꯤꯄꯨꯔꯒꯤ ꯂꯩꯔꯛ ꯈꯨꯜꯂꯛ ꯈꯨꯗꯤꯡꯃꯛꯇ ꯀꯦꯟꯗꯜ ꯊꯥꯜꯂꯒ ꯑꯩꯈꯣꯏ ꯄꯨꯝꯅꯃꯛ ꯄꯨꯜꯂꯤ꯫ ꯗꯣꯂꯥ ꯗꯣꯂꯤ ꯔꯥꯖꯅꯤꯇꯤꯒꯤ ꯅꯠꯇꯅ ꯑꯩꯈꯣꯏꯒꯤ ꯁꯛꯇꯝ ꯀꯟꯒꯗꯕꯅꯦꯕ꯫ ꯉꯁꯤꯒꯤ ꯃꯩꯔꯥ ꯑꯁꯤꯅ ꯄꯤꯁ ꯑꯦꯀꯣꯔꯗ ꯑꯃ NSCNꯒ ꯇꯧꯔꯛꯏꯁꯤꯗ ꯑꯩꯈꯣꯏ ꯄꯨꯝꯅꯃꯛ ꯄꯨꯟꯗꯅ ꯏꯔꯝꯗꯝꯒꯤ ꯁꯛꯇꯝꯁꯨ ꯀꯟꯕ, ꯌꯨꯝꯁꯨ ꯀꯟꯕꯁꯦ ꯃꯁꯤꯗꯤ ꯄꯨꯟꯅ ꯄꯥꯏꯈꯠꯃꯤꯟꯅꯕ ꯌꯥꯗ꯭ꯔꯦ ꯍꯥꯏꯕ ꯃꯦꯁꯦꯖꯁꯦ ꯄ꯭ꯔꯖꯥ ꯄꯨꯝꯅꯃꯛꯇ ꯀꯝꯃ꯭ꯌꯨꯅꯤꯁ ꯄꯥꯔꯇꯤ ꯑꯣꯐ ꯏꯟꯗꯤꯌꯥꯒꯤ ꯇꯔꯞꯇꯒꯤ ꯃꯦꯁꯦꯖ ꯑꯁꯤ ꯄꯤꯖꯩ꯫ ꯌꯥꯝ ꯐꯖꯕ ꯋꯥꯐꯝꯅꯤ꯫ ꯌꯦꯁ, ꯃꯇꯥꯡ ꯆꯥꯅ ꯑꯩꯈꯣꯏꯒꯤ ꯁꯤꯒꯨꯝꯕ ꯐꯤꯕꯝ ꯑꯁꯤꯅ ꯑꯩꯈꯣꯏꯒꯤ ꯃꯌꯥꯝꯁꯦ ꯄꯨꯟꯅ ꯂꯩꯔꯤ, ꯋꯥꯈꯜ ꯃꯥꯟꯅꯔꯤ ꯍꯥꯏꯕ ꯋꯥꯐꯝꯗꯨꯃ ꯎꯠꯂꯤ ꯍꯥꯏꯕ ꯋꯥꯐꯝꯗꯨꯅꯤ ꯑꯣꯖꯥ ꯃꯥꯒꯤꯅ ꯊꯝꯕꯤ꯫ ꯌꯥꯝ ꯅꯨꯡꯉꯥꯏꯖꯩ ꯑꯣꯖꯥ ꯇꯤꯀꯦꯟ ꯑꯃꯗꯤ ꯑꯣꯖꯥ ꯃꯥꯒꯤꯅ ꯉꯁꯤ ꯃꯅꯨ ꯍꯨꯠꯅꯒꯤ ꯊꯧꯔꯝꯗ ꯂꯦꯡꯁꯤꯟꯕꯤꯔꯗꯨꯅ ꯃꯅꯨ ꯍꯨꯠꯅ ꯃꯄꯨꯡ ꯐꯥꯍꯟꯕꯒꯤꯗꯃꯛꯇ ꯏꯝꯄꯦꯛ ꯇꯤꯚꯤꯒꯤ ꯃꯥꯏꯀꯩꯗꯒꯤ ꯑꯣꯖꯥ ꯑꯅꯤꯕꯨ ꯑꯃꯨꯛ ꯍꯟꯅ ꯈꯨꯔꯨꯝꯖꯔꯤ꯫ ꯂꯣꯏꯅꯅ ꯌꯦꯡꯕꯤꯔꯤꯕ ꯄꯨꯝꯅꯃꯛꯇꯒꯤꯁꯨ ꯉꯁꯤꯒꯤ ꯑꯣꯏꯅꯗꯤ ꯀꯥꯏꯅꯅꯕ ꯌꯥꯊꯪ ꯅꯤꯖꯔꯤ꯫ Thank you.